ꯅꯨꯃꯤꯠꯇꯨꯒꯤ ꯍꯦꯛ ꯅꯣꯡꯉꯥꯟꯕꯗ ꯀꯨꯁꯨꯝ ꯁꯤꯖꯥ ꯃꯥꯡꯒꯣꯜꯗ ꯐꯝꯂꯤ꯫ ꯄꯥꯎꯆꯦꯗ ꯌꯥꯎꯔꯤꯕ ꯃꯀꯣꯛ ꯊꯣꯡꯕ ꯄꯥꯎ ꯈꯛꯇ ꯅꯠꯇꯅ ꯃꯀꯨꯞ ꯃꯇꯥ ꯈꯨꯗꯤꯡꯃꯛ ꯀꯨꯞꯊꯅ ꯌꯦꯡꯂꯤ꯫ ꯑꯗꯨꯝꯅ ꯂꯩꯔꯤꯉꯩ ꯏꯊꯥ ꯊꯥꯖꯗꯅ ꯃꯅꯤ, ꯍꯦꯟꯊꯣꯏꯒꯤ ꯑꯄꯣꯛꯄ ꯃꯅꯤ, ꯀꯨꯁꯨꯝꯒꯤꯗ ꯊꯨꯡꯂꯔꯦ꯫ ꯃꯥꯕꯨ ꯎꯖꯕ ꯃꯤꯀꯨꯞꯇ ꯀꯨꯁꯨꯝꯒꯤ ꯃꯥꯏꯊꯣꯡꯗ ꯍꯔꯥꯎꯕꯒꯤ ꯃꯃꯤꯁꯨ ꯇꯥꯏ, ꯃꯁꯤꯒ ꯏꯔꯣꯏꯅꯅ ꯑꯋꯥꯕꯒꯤ ꯃꯃꯤꯁꯨ ꯇꯥꯏ꯫ ꯂꯥꯛꯂꯤꯕꯁꯦ ꯏꯆꯝ ꯆꯝꯅ ꯂꯥꯛꯄꯗꯤ ꯑꯣꯏꯔꯝꯃꯣꯏ ꯈꯪꯕꯅ ꯀꯔꯤ ꯍꯥꯏꯔꯛꯀꯅꯤ ꯈꯟꯅ ꯋꯥꯈꯜꯗ ꯂꯥꯝꯁꯤꯟꯅꯕ ꯍꯣꯠꯅꯩ꯫ ꯃꯅꯤ ꯀꯨꯁꯨꯝꯕꯨ ꯎꯕꯗ ꯌꯥꯝꯅ ꯍꯔꯥꯎꯕ, ꯏꯇꯤꯡ ꯇꯤꯡꯕ ꯏꯐ ꯐꯥꯗꯣꯛꯄꯒꯤ ꯃꯤꯅꯣꯛꯀ ꯂꯣꯏꯅꯅ ꯆꯪꯁꯤꯜꯂꯛꯏ꯫ "ꯏꯕꯦꯝꯃ ꯁꯤꯖꯥ, ꯑꯩꯕꯨ ꯈꯪꯕꯤꯔꯤꯕ꯭ꯔꯣ?" ꯀꯨꯁꯨꯝ ꯐꯝꯂꯝꯕꯗꯩ ꯍꯧꯒꯠꯂꯤ, ꯑꯗꯨꯒ ꯃꯅꯤꯕꯨ ꯀꯥꯈꯠꯂꯛꯄꯒꯤ ꯑꯌꯥꯕ ꯄꯤꯕ ꯃꯑꯣꯡꯗ ꯏꯀꯥꯏ ꯈꯨꯝꯅꯔꯞ ꯇꯧꯅ, "ꯀꯩꯒꯤ ꯈꯪꯗꯅꯤ ꯇꯥꯏꯉꯣ? ꯀꯔꯤ ꯊꯕꯛ ꯂꯩꯔꯒꯦ? ꯅꯆꯜꯗꯤ ꯉꯛꯄꯨ ꯉꯛꯂꯨꯔꯦ꯫ ꯀꯥꯈꯠꯄꯤꯔꯛꯑꯣ ꯁꯣꯝꯗ꯫" "ꯌꯥꯅꯤ, ꯌꯥꯅꯤ꯫" ꯁꯤ ꯍꯥꯏꯔꯒ ꯈꯣꯡꯎꯞ ꯂꯧꯊꯣꯛꯅꯕ ꯍꯣꯠꯅꯔꯛꯏ꯫ ꯀꯨꯁꯨꯝꯅ ꯈꯥꯝꯃꯤ꯫ "ꯂꯧꯊꯣꯛꯄꯤꯔꯅꯨ, ꯑꯗꯨꯝ ꯌꯥꯎꯖꯔꯁꯅꯨ ꯇꯥꯏꯉꯣ꯫" "ꯑꯁ, ꯌꯥꯗꯦ, ꯌꯥꯗꯦ꯫ ꯅꯣꯡ ꯐꯥꯗꯣꯛ ꯂꯥꯛꯄꯗ ꯈꯣꯡꯎꯞꯃꯨꯛ ꯌꯥꯎꯕ ꯍꯧꯅꯗꯦꯀꯣ꯫" "ꯏꯕꯦꯝꯃ, ꯊꯣꯏ, ꯇꯥꯕ꯭ꯔꯣ ꯅꯪꯕꯣ? ꯆꯥ ꯑꯃꯨꯛꯇ ꯁꯦꯝꯃꯛꯑꯣ, ꯅꯪ ꯀꯀꯥ ꯂꯥꯛꯏ꯫" ꯏꯃꯨꯡꯗ ꯑꯣꯟꯁꯤꯜꯂꯒ ꯆꯥꯛꯁꯪꯗ ꯆꯥꯛ ꯊꯣꯡꯂꯤꯕꯤ ꯃꯃꯧꯕꯨ ꯇꯥꯅꯕ ꯂꯥꯎꯔꯞ ꯇꯧꯅ ꯍꯥꯏꯈꯤ꯫ ꯃꯅꯤꯗ ꯑꯃꯨꯛ ꯑꯣꯟꯁꯤꯜꯂꯒ, "ꯐꯝꯕꯤꯌꯨ ꯇꯥꯏꯉꯣ꯫" ꯃꯅꯤ ꯀꯨꯁꯨꯝꯅ ꯊꯥꯔꯤꯕ ꯐꯤꯗꯥꯗꯨꯗ ꯐꯝꯊꯩ꯫ ꯃꯐꯤꯗꯨꯁꯨ ꯈꯔ ꯈꯖꯛ ꯁꯦꯝꯖꯤꯜꯂꯤ꯫ ꯏꯃꯨꯡ ꯂꯣꯝꯗꯁꯨ ꯌꯦꯡꯉꯤ꯫ ꯀꯨꯁꯨꯝ ꯃꯅꯤꯗꯒꯤ ꯂꯥꯞꯇꯛ ꯐꯝꯃꯤ꯫ ꯃꯅꯤꯗꯨ ꯌꯥꯝ ꯇꯣꯔꯣꯠ ꯈꯣꯏꯗꯥꯅꯕ ꯃꯑꯣꯡꯗ ꯍꯪꯂꯛꯏ꯫ "ꯑꯉꯥꯡꯁꯤꯡꯗꯤ ꯀꯝꯗꯧꯔꯤ? ꯑꯇꯣꯝꯕꯗꯨ ꯂꯨꯍꯣꯡꯈ꯭ꯔꯦ ꯇꯥꯈꯤꯕꯅꯤ꯫ ꯑꯩꯗꯤ ꯁꯔꯨꯛ ꯌꯥꯕ ꯉꯝꯈꯤꯗ꯭ꯔꯦ, ꯋꯥꯔꯧꯅꯨ꯫ ꯅꯨꯄꯥ ꯑꯍꯟꯗꯨꯗꯤ ꯑꯩꯒ ꯅꯣꯡꯃ ꯊꯦꯡꯅꯈ꯭ꯔꯦꯅꯦ꯫ ꯃꯥ ꯎꯔꯨꯕꯗꯩ ꯃꯔꯨꯞꯇꯣ ꯑꯃꯨꯛ ꯍꯤꯡꯉꯛꯂꯕꯣꯏ ꯈꯜꯂꯨꯕꯅꯤ꯫ ꯑꯗꯨꯅ ꯑꯩ ꯆꯦꯜꯂꯛꯏꯕꯅꯤꯅꯦ꯫ ꯃꯔꯨꯞꯇꯨꯗꯪ ꯂꯩꯖꯔꯝꯂꯕꯗꯤ ꯀꯌꯥꯗ ꯅꯨꯡꯉꯥꯏꯔꯝꯒꯗꯕ꯫ ꯃꯥꯅ ꯂꯩꯈꯤꯗꯕꯗꯒꯤ ꯆꯪꯕ ꯈꯧꯇꯛ ꯆꯥꯔꯨꯔꯕꯅꯤ꯫ ꯑꯗꯨꯕꯨ ꯍꯧꯖꯤꯛꯇꯤ ꯏꯆꯥ ꯆꯥꯎꯔꯕꯅꯤꯅ ꯑꯋꯥ ꯅꯨꯡꯉꯥꯏ ꯇꯥꯟꯅꯔꯨꯔꯒꯦꯅ ꯍꯦꯛꯇ ꯆꯦꯟꯖꯔꯛꯂꯕꯅꯤ꯫ ꯑꯗꯨꯅꯤ ꯇꯥꯏꯉꯣ, ꯑꯃꯁꯨ ꯑꯃꯁꯨ ꯏꯔꯥꯞ ꯂꯥꯞꯊꯣꯛꯅꯕꯒꯨꯝꯅ ꯇꯧꯔꯦ꯫ ꯑꯩꯁꯨ ꯌꯨꯝꯗ ꯂꯩꯇꯕꯅꯤ, ꯀꯨꯏꯔꯦ ꯃꯍꯥꯔꯥꯁꯇ꯭ꯔꯗ ꯂꯩꯔꯛꯄ꯫ ꯑꯉꯥꯡꯈꯩꯅ ꯁꯥꯎꯃꯟꯕꯗꯒꯤ ꯆꯦꯜꯂꯛꯂꯕꯅꯤ꯫ ꯊꯕꯛꯅ ꯌꯥꯗꯕ ꯍꯥꯏꯕꯁꯤ ꯌꯥꯗꯕꯅꯤ, ꯐꯅ ꯍꯥꯏ ꯁꯥꯕꯒꯤ ꯋꯥꯅꯤ꯫ ꯑꯍꯣꯏꯕꯅꯤ ꯇꯥꯏꯉꯣ꯫" ꯁꯅꯥꯊꯣꯏꯅ ꯆꯥ ꯄꯨꯊꯣꯔꯛꯂꯒ ꯋꯥꯔꯤꯗꯨ ꯃꯔꯛ ꯊꯠꯂꯔꯦ꯫ ꯀꯨꯁꯨꯝꯅ ꯃꯃꯧꯕꯨ ꯌꯦꯡꯂꯒ, "ꯅꯪ ꯀꯀꯥꯗ ꯄꯤꯌꯨ꯫" ꯀꯀꯥ, ꯆꯥ ꯂꯩꯖꯔꯦ꯫" "ꯏꯃꯧꯗꯤ ꯃꯅꯦꯝꯒ ꯆꯥꯟꯅꯔꯦꯗ ꯑꯣꯟꯊꯣꯛꯅ꯫" ꯁꯅꯥꯊꯣꯏ ꯍꯥꯏꯐꯦꯠꯇꯃꯛ ꯅꯣꯛꯆꯩ꯫ "ꯕꯦꯝꯃ, ꯅꯪ ꯄꯥꯕꯨꯡꯒ ꯂꯨꯅ ꯇꯤꯟꯅꯔꯝꯕ ꯃꯔꯨꯞꯅꯤ꯫ ꯃꯅꯤ ꯖ꯭ꯋꯦꯂꯔꯤꯒꯤ ꯃꯄꯨꯗꯨꯅꯤ꯫ ꯁꯤꯗ ꯍꯦꯛ ꯍꯦꯛ ꯂꯥꯛꯄ ꯅꯁꯤ ꯍꯦꯟꯊꯣꯏꯗꯣ ꯃꯥꯒꯤ ꯃꯄꯥꯕꯨꯡꯅꯤ꯫" ꯃꯅꯤꯕꯨ ꯃꯃꯧꯗ ꯃꯁꯛ ꯇꯥꯛꯏ꯫ ꯁꯅꯥꯊꯣꯏꯁꯨ ꯈꯪꯉꯦ ꯍꯥꯏꯕꯒꯨꯝꯅ ꯅꯣꯛꯐꯦꯠꯇꯃꯛ ꯇꯧꯏ꯫ ꯃꯇꯥꯡ ꯆꯥꯔꯦ ꯈꯜꯂꯗꯨꯅ ꯃꯅꯤ ꯋꯥ ꯑꯃ ꯐꯠ ꯀꯣꯠꯁꯤꯜꯂꯛꯏ꯫ "ꯅꯆꯦ ꯍꯦꯟꯊꯣꯏꯁꯨ ꯅꯪꯒ ꯁꯛ ꯈꯪꯅꯔꯗꯤ ꯐꯔꯦꯗ꯫ ꯏꯆꯥ ꯅꯨꯄꯤꯅ ꯆꯍꯤ ꯌꯥꯝꯁꯤꯜꯂꯛꯄꯁꯦ ꯃꯄꯥ ꯃꯃꯥ ꯑꯣꯏꯕ ꯑꯩꯈꯣꯏꯗꯤ ꯂꯩꯐꯝ ꯈꯪꯄꯣꯠꯇꯦꯗ꯫ ꯆꯍꯤ 31, 2 ꯑꯗꯨꯃꯥꯏ ꯁꯨꯔꯝꯂꯅꯤ꯫ ꯏꯕꯨꯡꯉꯣ ꯅꯣꯡꯗꯥꯏꯔꯦꯝꯕꯁꯨ ꯑꯗꯨꯃꯥꯏ ꯁꯨꯔꯝꯂꯅꯤꯅꯦ ꯁꯤꯖꯥ꯫" "ꯑꯍꯣꯏ ꯇꯥꯏꯉꯣ, ꯌꯨꯝ ꯄꯥꯟꯕ ꯂꯨꯍꯣꯡ ꯀꯩꯗꯣꯡꯕꯒꯤ ꯃꯇꯝ ꯆꯞ ꯆꯥꯔꯕꯅꯤ꯫" "ꯑꯗꯨꯅꯦ, ꯑꯗꯨꯅꯤ, ꯃꯗꯨꯒꯤꯅꯦ ꯑꯩꯅ ꯂꯥꯛꯆꯔꯤꯕꯁꯨ꯫" ꯃꯥꯅ ꯈꯜꯂꯝꯕꯗꯨꯃꯛ ꯊꯣꯛꯂꯦ꯫ ꯋꯥꯍꯩꯗꯨꯗ ꯀꯨꯁꯨꯝ ꯁ꯭ꯋꯥꯏ ꯂꯥꯎꯏ꯫ ꯃꯔꯝꯗꯤ ꯃꯥꯅ ꯃꯆꯥꯒꯤ ꯊꯃꯣꯏ ꯃꯁꯛ ꯈꯪꯉꯤ꯫ ꯑꯗꯨꯕꯨ ꯃꯄꯥꯜ ꯊꯣꯛꯅ ꯍꯥꯏꯗꯣꯛꯄꯗꯤ ꯉꯝꯗ ꯑꯁꯦꯝꯕ ꯃꯤꯅꯣꯛ ꯑꯃ ꯅꯣꯛꯂꯛꯏ꯫ ꯃꯅꯤꯅ, "ꯊꯥꯏꯅ ꯃꯔꯨꯞ ꯍꯤꯡꯂꯤꯉꯩ ꯍꯥꯏꯅꯈꯤꯕ ꯋꯥꯍꯩ ꯈꯔ ꯅꯤꯡꯁꯤꯡꯖꯒꯦꯅ ꯂꯥꯛꯆꯔꯤꯕꯅꯤ ꯑꯩꯒꯤꯁꯦ꯫" ꯈꯨꯝꯗ ꯌꯥꯗꯗꯨꯅ ꯀꯨꯁꯨꯝ ꯈꯨꯝꯂꯛꯏ꯫ "ꯍꯥꯏꯕꯤꯌꯨ ꯇꯥꯏꯉꯣ꯫" ꯃꯅꯤ ꯋꯥꯗꯣ ꯀꯣꯏꯊꯣꯛꯇꯦ, ꯍꯥꯏꯅꯤꯡꯕꯗꯣ ꯍꯥꯏꯔꯛꯏ꯫ "ꯑꯉꯥꯡ ꯑꯅꯤꯒꯤ ꯂꯨꯍꯣꯡꯕꯁꯦ ꯀꯝꯗꯧꯁꯤꯒꯦ ꯑꯗꯨꯗꯤ? ꯑꯩꯒꯤꯁꯦ ꯍꯦꯛꯇ ꯁꯝꯖꯤꯜꯂꯕꯅꯤ, ꯀꯣꯏꯊꯣꯛꯇꯅ ꯂꯩꯔꯒ ꯀꯔꯤ ꯀꯥꯟꯅꯅꯤ?" ꯑꯉꯥꯡ ꯍꯥꯏꯔꯤꯕꯁꯤ ꯀꯨꯁꯨꯝꯁꯨ ꯋꯥꯈꯜ ꯇꯥꯏ꯫ ꯂꯨꯍꯣꯡꯕ ꯄꯜꯂꯛꯄꯗ ꯁꯅꯥꯊꯣꯏꯗꯣ ꯀꯨꯁꯨꯝꯗ ꯃꯨꯟꯅ ꯌꯦꯡꯂꯤ꯫ ꯃꯥꯁꯨ ꯅꯣꯡꯗꯥꯏꯔꯦꯝꯕꯅ ꯏꯆꯟꯕꯨ ꯅꯨꯡꯁꯤꯕ ꯃꯌꯦꯛ ꯁꯦꯡꯅ ꯈꯪꯂꯤꯕꯅꯤ꯫ ꯀꯨꯁꯨꯝꯁꯨ ꯇꯨꯃꯤꯟꯅ ꯂꯩꯁꯤꯟꯕ ꯌꯥꯗꯕꯅ ꯑꯗꯨꯝ ꯍꯥꯏꯗꯣꯔꯛꯏ꯫ "ꯇꯥꯏꯉꯣ, ꯑꯩꯒꯤꯗꯤ ꯏꯌꯥ ꯌꯥꯏꯗ꯫ ꯑꯐꯕ ꯅꯨꯃꯤꯠ ꯑꯃ ꯌꯦꯡꯂꯒ ꯄꯥꯡꯊꯣꯛꯂꯁꯤ꯫ ꯇꯥꯏꯉꯣꯅ ꯍꯧꯗꯣꯔꯛꯄ ꯌꯥꯝ ꯅꯨꯡꯉꯥꯏꯖꯔꯦ꯫ ꯑꯗꯨꯗꯤ ꯋꯥꯔꯣꯏꯄꯣꯠ ꯍꯥꯟꯅ ꯄꯨꯊꯣꯛꯂꯒ ꯊꯝꯂꯁꯤ꯫ ꯑꯩ ꯁꯥꯒꯩꯒꯤ ꯃꯧ ꯑꯍꯨꯝ ꯊꯥꯖꯔꯛꯂꯒꯦ, ꯑꯗꯨꯒ ꯑꯐ ꯐꯠꯇ ꯅꯨꯃꯤꯠ ꯊꯕꯥꯜ ꯌꯦꯡꯊꯣꯛꯂꯁꯤ꯫" "ꯐꯅꯤ ꯇꯥꯏꯉꯣ꯫" ꯋꯥꯔꯤꯁꯤ ꯁ꯭ꯋꯥꯏꯗ ꯂꯣꯏꯔꯦꯅꯦ ꯑꯗꯨꯗꯤ꯫ ꯐꯔꯦ, ꯑꯩꯁꯨ ꯊꯕꯛ ꯑꯔꯨꯕ ꯑꯃ ꯈꯔ ꯂꯩꯍꯧꯔꯤ꯫ ꯀꯨꯏꯅ ꯄꯟꯊꯔꯔꯣꯏꯒꯦ꯫ ꯑꯁ, ꯏꯆꯥꯒꯤ ꯆꯥꯁꯦ ꯍꯥꯎꯈ꯭ꯔꯦ꯫ ꯍꯌꯦꯡ ꯅꯆꯦꯒ ꯈꯠꯅ ꯆꯩꯅꯗꯅ ꯂꯩꯃꯤꯟꯅꯒꯗꯧꯅꯤꯀꯣ꯫ ꯅꯆꯜ ꯑꯃꯨꯛ ꯂꯩꯖꯍꯧꯔꯦ ꯇꯥꯏꯉꯣ꯫ ꯃꯅꯤ ꯍꯔꯥꯎꯅ ꯆꯠꯈꯤ, ꯑꯗꯨꯕꯨ ꯁꯤꯖ ꯀꯨꯁꯨꯝꯗꯤ ꯋꯥꯈꯜ ꯂꯥꯏꯃꯟ ꯑꯣꯏꯍꯧꯔꯦ꯫ ꯃꯥꯅ ꯃꯆꯥꯒꯤ ꯊꯃꯣꯏ ꯃꯁꯛ ꯃꯨꯟꯅ ꯈꯪꯉꯤ꯫ ꯋꯥꯐꯝꯁꯦ ꯃꯍꯥꯛꯅ ꯍꯧꯗꯣꯛꯂꯨꯕꯗ ꯌꯥꯅꯤꯡꯗ꯭ꯔꯕꯁꯨ ꯌꯥꯔꯛꯀꯅꯤ꯫ ꯑꯗꯨꯕꯨ ꯍꯛꯆꯥꯡ ꯃꯅꯨꯡꯗ ꯃꯆꯥ ꯑꯣꯏꯕ ꯃꯍꯥꯛꯅ ꯈꯥꯡꯒꯗꯕ ꯅꯨꯡꯁꯤ ꯃꯩꯆꯥꯛ ꯑꯗꯣ ꯃꯃꯥ ꯃꯍꯥꯛꯅ ꯎꯕ ꯃꯥꯡꯖꯧꯅꯅ ꯉꯝꯕꯅ ꯈ꯭ꯋꯥꯏꯗꯒꯤ ꯂꯨꯝꯕ ꯄꯣꯠꯁꯛ ꯑꯃꯅ ꯃꯀꯣꯛꯇ ꯅꯟꯊꯔꯛꯄꯒꯨꯝꯅ ꯇꯨꯃꯤꯟꯅ ꯃꯆꯤ ꯂꯦꯡꯗ ꯐꯝꯂꯤ꯫ ꯁꯅꯥꯊꯣꯏꯁꯨ ꯃꯅꯦꯝꯒꯤ ꯃꯇꯧꯗ ꯀꯩꯁꯨ ꯍꯥꯏꯖꯕ ꯉꯝꯗ ꯆꯪꯈꯤ꯫ ꯀꯨꯁꯨꯝꯅ ꯑꯗꯨꯝꯅ ꯐꯝꯂꯤꯉꯩ ꯏꯅꯥꯎꯕꯗꯣ ꯌꯦꯅꯈꯥꯂꯣꯝꯗꯒꯤ ꯂꯥꯛꯂꯒ ꯃꯃꯥꯏ ꯅꯥꯛꯇ ꯐꯝꯂꯒ, "ꯃꯃꯥ, ꯃꯅꯤꯡ ꯊꯪꯕ ꯆꯦꯄꯜꯗꯣ ꯈꯔ ꯁꯦꯝꯖꯤꯟꯁꯤꯔꯣ?" "ꯑꯩꯉꯣꯟꯗ ꯍꯥꯏꯗ꯭ꯔꯁꯨꯅꯦ, ꯅꯪꯅ ꯑꯗꯨꯝ ꯁꯦꯝꯖꯤꯜꯂꯨ꯫ ꯅꯈꯣꯏꯅ ꯌꯨꯝꯁꯤꯒꯤ ꯌꯨꯝꯕꯨꯔꯦꯝꯕ ꯑꯣꯏꯒꯗꯧꯔꯤꯕꯅꯤ꯫" ꯃꯄꯨꯔꯣꯏꯕꯒꯤ ꯌꯥꯊꯪ ꯑꯃꯗꯤ ꯃꯆꯥꯒꯤ ꯊꯃꯣꯏ ꯑꯅꯤꯒꯤ ꯃꯔꯛꯇ ꯋꯥꯈꯜꯅ ꯆꯤꯡꯈꯥꯏꯅꯔꯕꯤ ꯃꯃꯥ ꯀꯨꯁꯨꯝꯗꯣ ꯍꯩꯅꯤꯡꯗꯅ ꯏꯃꯨꯡ ꯆꯪꯈꯤ꯫ ꯃꯃꯥꯒꯤ ꯃꯇꯧꯗ ꯉꯛꯏ ꯏꯅꯥꯎꯕꯗꯣ꯫ ꯀꯔꯤ ꯇꯧꯔꯕꯅꯣ ꯍꯪꯕꯁꯨ ꯉꯝꯗ ꯁꯅꯥꯊꯣꯏ ꯊꯤꯔꯛꯄꯗ ꯀꯥꯗ ꯇꯨꯃꯤꯟ ꯃꯪꯂꯝꯕꯗꯣ ꯎꯏ꯫ "ꯀꯩꯗꯧꯔꯦ ꯇꯨꯃꯤꯟ ꯐꯝꯂꯗꯤ?" ꯁꯅꯥꯊꯣꯏ ꯀꯩꯁꯨ ꯈꯨꯝꯂꯛꯇ ꯃꯉꯣꯟꯗ ꯑꯗꯨꯝ ꯌꯦꯡꯂꯒ ꯂꯩꯕꯗ ꯏꯅꯥꯎꯕ ꯑꯃꯨꯛꯁꯨ ꯍꯪꯉꯤ꯫ "ꯍꯩꯃꯥ, ꯀꯩꯅꯣ ꯑꯗꯨꯛ ꯃꯨꯟꯅ ꯌꯦꯡꯉꯤꯗꯨꯕꯣ? ꯍꯪꯉꯤꯁꯦ ꯈꯨꯝꯒꯦ ꯂꯩꯇꯦ꯫" "ꯌꯥꯝꯕꯨꯡꯁꯥ, ꯌꯥꯝꯕꯨꯡ ꯍꯟꯅ ꯏꯆꯟꯕꯨ ꯅꯨꯡꯁꯤꯗꯕ ꯖꯥꯠꯂꯥ?" ꯃꯔꯤ ꯂꯩꯅꯗ ꯍꯪꯂꯛꯂꯤꯕ ꯋꯥꯍꯪꯗ ꯏꯅꯥꯎꯕ ꯉꯛꯆꯥꯅꯩ, ꯑꯗꯨꯕꯨ ꯈꯨꯝꯕꯗꯤ ꯈꯨꯝꯂꯛꯏ꯫ "ꯅꯨꯡꯁꯤ, ꯌꯥꯝꯕꯨꯡꯅ ꯈ꯭ꯋꯥꯏꯗꯒꯤ ꯅꯨꯡꯁꯤꯕ ꯃꯤꯁꯛ ꯍꯥꯏꯔꯒꯗꯤ ꯏꯆꯟꯅ ꯑꯣꯏꯒꯗꯣꯏꯅꯤ꯫" "ꯌꯥꯝꯕꯨꯡꯁꯥꯅ ꯀꯃꯥꯏ ꯈꯪꯉꯤꯅꯣ?" "ꯌꯦꯡꯉꯨ, ꯑꯩꯁꯨ ꯅꯨꯄꯥꯅꯤ꯫ ꯅꯨꯄꯥ ꯑꯃꯅ ꯅꯨꯄꯤ ꯑꯃꯕꯨ ꯅꯨꯡꯁꯤ ꯅꯨꯡꯁꯤꯗꯦ ꯏꯔꯥꯏ ꯂꯥꯏꯅ ꯈꯪꯕ ꯉꯝꯃꯤ꯫ ꯅꯈꯣꯏ ꯅꯨꯄꯤ ꯃꯁꯦꯜꯁꯨ ꯅꯈꯣꯏꯒꯤ ꯑꯣꯏꯕ ꯊꯃꯣꯏ ꯑꯗꯨꯝ ꯈꯪꯅꯔꯤ ꯑꯗꯨꯃꯥꯏꯅ꯫" "ꯉꯁꯤ ꯆꯦ ꯍꯦꯟꯊꯣꯏꯒꯤ ꯄꯥꯕꯨꯡ ꯂꯥꯛꯑꯝꯃꯤ꯫" ꯏꯅꯥꯎꯕ ꯆꯤꯡꯅꯕ ꯃꯤꯠꯌꯦꯡꯗ ꯁꯅꯥꯊꯣꯏꯕꯨ ꯌꯦꯡꯂꯒ ꯍꯪꯉꯤ꯫ "ꯀꯔꯝ ꯀꯥꯟꯗ? ꯀꯩ ꯍꯥꯏꯔꯝꯃꯤꯕ?" "ꯍꯧꯖꯤꯛ ꯍꯟꯈꯤꯕꯗ ꯉꯥꯏꯔꯤ꯫ ꯀꯔꯤ ꯋꯥꯔꯤ ꯁꯥꯟꯅꯈꯤꯕꯅꯣ ꯑꯍꯧꯕꯗꯤ ꯇꯥꯍꯧꯗ꯭ꯔꯦ꯫" ꯏꯅꯥꯎꯕꯅ ꯂꯥꯎꯍꯜꯂꯛꯏ꯫ "ꯍꯩꯠ! ꯀꯩꯅꯣ ꯑꯗꯨ ꯀꯟꯅ ꯂꯥꯎꯔꯤꯗꯨꯕꯣ? ꯅꯪ ꯂꯥꯎꯔ ꯍꯥꯠꯀꯅꯤ꯫ ꯃꯃꯥꯅ ꯃꯪꯂ ꯂꯩꯍꯧꯔꯤꯗꯣ ꯀꯔꯤ ꯍꯥꯏꯅꯈꯤꯒꯦ ꯅꯪꯅ ꯈꯪꯍꯧꯔꯝꯃꯗꯤ ꯁꯤꯅꯤ꯫ ꯁꯤꯅꯤ ꯃꯥꯏꯅꯦ ꯍꯥꯏꯕ ꯌꯥꯏꯗꯅ꯫ ꯃꯔꯝ ꯈꯪꯂꯗꯤ ꯀꯩꯅꯣ ꯀꯩꯅꯣ ꯇꯥꯟꯅꯔꯒ ꯄꯨꯛꯅꯤꯡ ꯅꯨꯡꯉꯥꯏꯅꯕ ꯍꯣꯠꯅꯕ ꯌꯥꯏꯗꯅ꯫" "ꯑꯩꯁꯨ ꯇꯝꯒꯦ ꯇꯧꯔꯤꯗꯅ꯫ ꯀꯩꯅꯣ ꯉꯥꯏ ꯉꯝꯗꯦꯍꯦ ꯑꯋꯣꯏꯕ꯫ ꯍꯣ, ꯆꯦ ꯍꯦꯟꯊꯣꯏꯒ ꯌꯥꯝꯕꯨꯡ ꯁꯧꯔꯥꯒꯅꯦ ꯂꯨꯍꯣꯡꯕꯒꯤ ꯋꯥ ꯂꯣꯏꯅꯈ꯭ꯔꯦ, ꯃꯔꯣꯏ ꯄꯣꯠ ꯄꯨꯅꯗꯧꯔꯦ꯫" ꯋꯥꯍꯩꯗꯨꯗ ꯈꯪꯕꯣꯏ ꯂꯥꯛꯄꯣꯏ ꯏꯅꯥꯎꯕꯗꯣ ꯐꯃꯨꯡꯗꯒꯤ ꯄꯨꯔꯥ ꯀꯥꯈꯠꯂꯒ ꯈꯣꯡꯒ꯭ꯔꯥꯏ ꯆꯜꯂ ꯐꯝꯃꯛꯏ꯫ "ꯑꯋꯣꯏꯕ꯭ꯔꯣ ꯍꯥꯏꯁꯤꯕꯨ ꯊꯣꯏ?" "ꯑꯋꯣꯏꯕꯅꯤ, ꯏꯃꯥꯁꯤꯅꯁꯨ ꯌꯥꯈꯤ ꯏꯔꯥꯏ ꯂꯥꯏꯅ꯫ ꯀꯔꯤꯕꯨ ꯂꯩꯅꯕꯅꯣꯗꯤ ꯈꯪꯗꯦ꯫" ꯏꯅꯥꯎꯕ ꯌꯦꯡꯕ ꯑꯃꯗꯒꯤ ꯃꯤꯠꯐꯝ ꯍꯣꯡꯕ ꯇꯧꯈꯤꯗ꯭ꯔꯦ꯫ ꯃꯐꯝꯁꯤꯗ ꯃꯌꯥꯝꯕꯒꯤ ꯊꯃꯣꯏ ꯑꯃꯨꯛ ꯊꯨꯒꯥꯏꯒꯅꯤ ꯃꯍꯥꯛ ꯈꯪꯉꯤ꯫ ꯉꯥꯎꯆꯠꯅꯔꯨꯕꯗꯒꯤ ꯎꯆꯤꯟ ꯅꯥꯆꯤꯟꯅ ꯈꯔ ꯈꯔ ꯐꯔꯛꯄꯗ ꯉꯥꯏꯔꯤꯕꯅꯤ꯫ ꯏꯆꯟꯒꯤ ꯋꯥꯈꯜꯗ ꯆꯍꯤ 3 ꯐꯅꯤꯡꯆꯤꯠꯇ ꯂꯣꯟꯊꯣꯛꯇꯕ ꯑꯣꯏꯅ ꯂꯦꯟꯈꯤꯕ ꯃꯍꯥꯛ ꯈꯪꯈꯤꯗꯕ ꯅꯠꯇꯦ꯫ ꯑꯗꯨꯕꯨ ꯑꯉꯥꯡ ꯑꯣꯏꯔꯨꯕꯅ ꯃꯌꯥꯝꯕꯕꯨ ꯊꯦꯝꯖꯤꯟꯕ ꯉꯝꯈꯤꯗ꯭ꯔꯕꯁꯨ, ꯃꯌꯥꯝꯕꯕꯨ ꯀꯔꯤ ꯀꯔꯝ ꯇꯧꯅ ꯋꯥꯈꯜ ꯅꯨꯡꯉꯥꯏꯍꯟꯒꯅꯤ ꯈꯜꯂꯒ ꯍꯣꯠꯅꯕ ꯉꯝꯕ ꯃꯈꯩ ꯍꯣꯠꯅꯗꯨꯅ ꯂꯥꯛꯄꯅꯤ꯫ ꯅꯣꯡꯗꯥꯏꯔꯦꯝꯕ ꯃꯈꯣꯏ ꯑꯅꯤ ꯂꯨꯍꯣꯡꯅꯕ ꯃꯄꯥꯕꯨꯡ ꯃꯅꯤꯅ ꯀꯨꯁꯨꯝꯒꯤ ꯅꯥꯛꯇ ꯆꯠꯇꯨꯅ ꯍꯥꯏꯔꯨꯔꯦ꯫ ꯍꯦꯛ ꯈꯪꯂꯛꯄꯒ ꯍꯦꯟꯊꯣꯏ ꯁꯥꯍꯨꯝ ꯑꯃꯗ ꯆꯥꯅꯕ ꯃꯔꯨꯞ ꯑꯍꯨꯝꯗꯨꯒꯤ ꯅꯥꯛꯇ ꯊꯨꯡꯂꯔꯦ꯫ ꯍꯦꯟꯊꯣꯏꯒꯤ ꯁꯥꯍꯨꯝꯗꯣ ꯀꯟꯃꯟꯈꯤꯕꯅ ꯑꯍꯨꯝꯗꯣ ꯑꯃꯅ ꯑꯃꯗ ꯌꯦꯡꯅꯩ꯫ ꯑꯃꯨꯛꯇ ꯍꯦꯟꯊꯣꯏꯅ ꯑꯁꯨꯝꯅ ꯁꯥꯎꯕ ꯃꯈꯣꯏꯅ ꯊꯦꯡꯅꯗ꯭ꯔꯤ꯫ ꯊꯣꯏꯍꯦꯟꯕꯅ, "ꯀꯩꯗꯧꯔꯒꯦ ꯑꯗꯨꯛ ꯌꯥꯝ ꯁꯥꯎꯔꯤꯗꯨꯕꯣ? ꯂꯝꯕꯤꯗ ꯀꯅꯥꯅ ꯀꯔꯤ ꯊꯦꯡꯅꯔꯛꯀꯦꯕ? ꯀꯅꯥꯅ ꯂꯥꯛꯆ ꯇꯧꯔꯛꯄ ꯌꯥꯎꯔꯦ?" ꯍꯦꯟꯊꯣꯏ ꯈꯨꯝꯗꯦ, ꯁꯣꯔ ꯃꯄꯤ ꯍꯣꯜꯂꯒ ꯂꯩ꯫ ꯌꯥꯏꯐꯕ ꯍꯧꯒꯠꯈ꯭ꯔꯦ, ꯑꯗꯨꯒ ꯏꯁꯤꯡ ꯄꯨꯔꯛꯂꯒ ꯍꯦꯟꯊꯣꯏꯗ ꯂꯥꯟꯁꯤꯜꯂꯤ꯫ "ꯊꯛꯆꯤꯜꯂꯨꯁꯦ, ꯑꯗꯨꯒ ꯀꯩꯗꯧꯕ ꯌꯥꯎꯒꯦꯗ ꯐꯖꯅ ꯑꯝꯇ ꯍꯥꯏꯌꯨ, ꯀꯩꯗꯧꯔꯒꯦ? ꯅꯪꯅ ꯁꯥꯎꯕꯒꯤ ꯃꯔꯝ ꯈꯪꯗꯕꯅ ꯑꯩꯈꯣꯏꯁꯨ ꯅꯪꯒꯤꯗꯃꯛ ꯂꯦꯞꯐꯝ ꯈꯪꯗꯦ꯫ ꯑꯩꯈꯣꯏ ꯂꯩꯔꯤꯉꯩ ꯅꯪꯕꯨ ꯂꯥꯛꯆꯕ ꯌꯥꯕ ꯅꯠꯇꯦ꯫" ꯊꯣꯏꯍꯦꯟꯕꯅ, "ꯃꯤꯅ ꯍꯥꯏꯔꯗꯤ ꯀꯣꯛ ꯊꯛꯆꯤꯜꯂꯣ, ꯄꯣꯝꯊꯣꯛꯇꯅ ꯇꯨꯝꯊꯣꯛꯇꯅ ꯂꯩꯔꯅꯨ꯫" ꯃꯈꯣꯏꯅ ꯐꯅ ꯊꯦꯝꯂꯕꯁꯨ ꯍꯦꯟꯊꯣꯏꯗꯣ ꯀꯩꯁꯨ ꯈꯨꯝꯂꯛꯇꯦ꯫ ꯃꯥꯅ ꯄꯤꯔꯤꯕ ꯏꯁꯤꯡꯗꯣ ꯊꯛꯎ ꯌꯥꯗ꯭ꯔꯕꯗ ꯌꯥꯏꯐꯕꯅ ꯏꯁꯤꯡꯗꯣ ꯃꯥꯅ ꯑꯣꯏꯅ ꯊꯛꯆꯤꯜꯂꯤ꯫ ꯑꯗꯨꯒ ꯐꯝꯐꯝꯗ ꯍꯟꯖꯤꯜꯂꯒ ꯐꯝꯈ꯭ꯔꯦ꯫ ꯊꯣꯏꯕꯤꯅ, "ꯅꯨꯄꯤ, ꯀꯩꯗꯧꯔꯒꯦꯗ? ꯀꯣꯛ ꯍꯥꯏꯌꯣꯃꯤ, ꯑꯩꯈꯣꯏꯁꯨ ꯅꯨꯡꯉꯥꯏꯇꯦꯕ ꯅꯪꯅ ꯑꯗꯨꯃꯥꯏꯅ ꯇꯧꯔꯗꯤ꯫" ꯊꯣꯏꯍꯦꯟꯕꯗꯨ ꯍꯦꯟꯊꯣꯏꯕꯤꯒꯤ ꯅꯥꯛꯇ ꯐꯝꯂꯛꯏ꯫ ꯑꯗꯨꯒ ꯈꯣꯟꯖꯦꯜ ꯅꯧꯊꯅ ꯍꯦꯟꯊꯣꯏꯕꯤꯕꯨ ꯊꯦꯝꯕ ꯃꯑꯣꯡꯗ ꯍꯥꯏꯔꯛꯏ, "ꯀꯩꯗꯧꯔꯒꯦ ꯍꯥꯏꯔꯛꯎꯁꯦ꯫ ꯐꯖꯈ꯭ꯔꯕ ꯅꯃꯥꯏꯗꯨꯗ ꯁꯥꯎꯕꯒꯤ ꯃꯃꯤ ꯇꯥꯕꯗꯣ ꯌꯦꯡꯕ ꯅꯨꯡꯉꯥꯏꯇꯦ꯫ ꯅꯪꯅ ꯑꯗꯨꯃꯥꯏꯅ ꯇꯧꯔꯒ ꯑꯩꯅ ꯀꯃꯥꯏ ꯂꯩꯐꯝ ꯈꯪꯗꯣꯏꯅꯣ?" ꯌꯥꯏꯐꯕꯗꯣ ꯀꯔꯤ ꯈꯜꯂꯨꯔꯕꯅꯣ ꯈꯪꯗꯦ꯫ ꯊꯣꯏꯍꯦꯟꯕꯅ ꯍꯦꯟꯊꯣꯏꯕꯤꯕꯨ ꯊꯦꯝꯂꯤꯕꯗꯣ ꯈꯨꯊꯦꯝꯗꯣ ꯎꯕꯗ ꯅꯣꯛꯐꯦꯠ ꯅꯣꯛꯐꯦꯠꯁꯨ ꯇꯧꯔꯛꯏ꯫ ꯊꯣꯏꯍꯦꯟꯕꯅ, "ꯀꯩꯅꯣ ꯌꯥꯏꯐꯕ, ꯅꯪꯅ ꯄꯪꯅꯣꯛ ꯅꯣꯛꯏꯗꯨꯕꯣ ꯃꯇꯥꯡ ꯆꯥꯗꯅ?" ꯍꯦꯟꯊꯣꯏꯕꯤꯁꯨ ꯀꯞꯉꯥꯡ ꯇꯧꯔꯛꯏ, ꯃꯄꯤ ꯏꯔꯥꯁꯨ ꯆꯦꯜꯂꯦ꯫ "ꯅꯣꯛꯑꯣ, ꯅꯣꯏꯗꯤ ꯅꯣꯛꯑꯣ, ꯄꯦꯟꯅ ꯅꯣꯛꯑꯣ ꯍꯥꯏꯁꯤꯅꯤꯀꯣ ꯅꯣꯏ꯫ ꯑꯩꯅ ꯁꯣꯝꯗ ꯊꯋꯥꯏ ꯅꯨꯡꯉꯥꯏꯇ꯭ꯔꯦ꯫ ꯑꯩꯈꯣꯏ ꯄꯥꯅ ꯏꯃꯥꯁꯦ ꯀꯨꯁꯨꯝꯒꯤ ꯅꯥꯛꯇ ꯆꯠꯂꯒ ꯅꯣꯡꯗꯥꯏꯔꯦꯝꯕ ꯏꯕꯥꯅꯤ ꯂꯨꯍꯣꯡꯅꯕ ꯋꯥ ꯂꯣꯏꯁꯤꯟꯅꯔꯝꯃꯦ꯫" ꯅꯣꯛꯂꯝꯕ ꯌꯥꯏꯐꯕꯗꯣ ꯈꯪꯍꯟ ꯍꯟꯖꯤꯜꯂꯤ꯫ ꯊꯣꯏꯍꯦꯟꯕꯗꯤ ꯌꯥꯝ ꯐꯤꯡꯅ ꯈꯪꯍꯥꯏ ꯍꯥꯏꯔꯛꯏ, "ꯃꯗꯨ ꯌꯥꯔꯣꯏꯗ, ꯑꯩ ꯑꯣꯏꯅ ꯁꯥꯎꯔꯛꯀꯅꯤ꯫ ꯃꯊꯣꯡ ꯃꯔꯝ ꯈꯪꯗꯅ ꯑꯗꯨꯃꯥꯏ ꯍꯦꯛꯇ ꯇꯧꯕ ꯌꯥꯕ꯭ꯔꯣ? ꯃꯃꯥ ꯃꯄꯥꯅꯤ ꯉꯝꯃꯤ ꯍꯥꯏꯅ ꯃꯆꯥꯒꯤ ꯄꯨꯛꯅꯤꯡ ꯈꯪꯗꯕ꯫" ꯍꯦꯟꯊꯣꯏꯁꯨ ꯊꯣꯏꯍꯦꯟꯕꯗ ꯑꯣꯟꯁꯤꯜꯂꯒ ꯑꯁꯥꯎꯕꯗꯨ ꯍꯦꯟꯅ ꯐꯨꯗꯣꯔꯛꯏ꯫ "ꯅꯪꯉꯣꯟꯗ ꯑꯣꯏꯅ ꯇꯥꯏꯅꯔꯛꯀꯅꯤꯀꯣ꯫ ꯑꯩꯅ ꯅꯍꯥꯟꯅ ꯆꯦꯜꯂꯁꯦ ꯍꯥꯏꯕ ꯅꯠꯇ꯭ꯔꯣ? ꯅꯪꯅ ꯂꯩꯊꯣꯛ ꯂꯩꯁꯤꯟ ꯇꯧꯔꯒ ꯁꯨꯝ ꯂꯩꯕ ꯅꯠꯇ꯭ꯔꯥ? ꯐꯔꯛꯏꯅꯦ ꯍꯧꯖꯤꯛꯇꯤ꯫ ꯀꯩ ꯁꯥꯔꯦ? ꯁꯥ ꯂꯥꯟ ꯃꯔꯛꯇ ꯅꯨꯡꯁꯤꯅꯕ ꯇꯥꯔꯦꯗꯅ꯫" ꯊꯣꯏꯍꯦꯟꯕꯅ, "ꯑꯣ, ꯅꯪꯅ ꯍꯥꯏꯁꯤꯅꯗꯤ ꯑꯩꯉꯣꯟꯗꯒꯤ ꯅꯣꯡꯗꯥꯏꯔꯝꯕꯅ ꯍꯦꯟꯕꯅꯤꯅ ꯌꯥꯔꯒꯦ ꯁꯤꯅꯤꯅꯦ ꯍꯥ? ꯑꯩꯅ ꯌꯥꯅꯤꯒ ꯍꯥꯏꯈ꯭ꯔꯕꯣ? ꯃꯥꯗꯤꯅꯦ, ꯂꯥꯏꯒꯤ ꯃꯆꯥ ꯑꯣꯏꯅ ꯄꯣꯛꯂꯁꯨ ꯑꯩꯅ ꯄꯥꯝꯕꯤꯒꯗꯕ ꯂꯩꯇꯦ꯫ ꯄꯄꯥꯅ ꯃꯤꯒꯤ ꯃꯌꯨꯝ ꯆꯠꯂꯒ ꯍꯥꯏꯔꯨꯕꯅꯦ꯫ ꯃꯁꯤꯗ ꯑꯩꯅ ꯌꯥꯗꯦ ꯍꯥꯏꯔꯨꯔꯗꯤ ꯄꯄꯥꯗꯣ ꯑꯩꯒꯤ ꯃꯤ ꯃꯃꯥꯡꯗ ꯌꯣꯟꯕ ꯇꯥꯔꯣꯏꯗ꯭ꯔꯣ?" ꯊꯣꯏꯍꯦꯟꯕꯅ, "ꯑꯗꯨ ꯑꯗꯥ ꯈꯪꯗꯦ꯫ ꯑꯩꯗꯤ ꯅꯪ ꯂꯨꯍꯣꯡꯕ ꯌꯥꯕ ꯁꯨꯛꯌꯥ ꯌꯥꯔꯣꯏ꯫ ꯑꯩꯕꯨ ꯃꯤ ꯍꯥꯠꯄ ꯃꯤꯁꯛ ꯑꯃ ꯑꯣꯏꯍꯟꯅꯤꯡꯗ꯭ꯔꯕꯗꯤꯅꯦ, ꯅꯁꯥꯅ ꯋꯥꯈꯜ ꯇꯧ꯫" "ꯑꯩ ꯍꯧꯖꯤꯛ ꯀꯩꯗꯧ ꯍꯥꯏꯕꯅꯣ? ꯁꯤꯒꯗꯕꯗ ꯃꯉꯥꯏꯔꯦ꯫" ꯃꯁꯛ ꯐꯖꯩ, ꯁꯦꯜ ꯄꯥꯏ ꯍꯥꯏꯕꯒꯤ ꯃꯇꯤꯛ ꯈꯔ ꯂꯝꯈꯦꯠ ꯂꯝꯍꯥꯏꯖꯔꯕꯁꯨ, ꯍꯦꯟꯊꯣꯏꯅ ꯅꯣꯡꯗꯥꯏꯔꯦꯝꯕꯕꯨ ꯅꯨꯡꯁꯤꯕ ꯑꯄꯥꯝꯕꯁꯨ ꯄꯣꯛ ꯄꯣꯛꯇꯦ꯫ ꯅꯣꯡꯗꯥꯏꯔꯦꯝꯕꯒꯤ ꯃꯆꯥꯛ ꯃꯔꯜꯗ ꯁꯝꯅ ꯁꯝꯅꯥ ꯃꯐꯦꯜ ꯑꯃ ꯐꯥꯎꯕ ꯃꯤꯇꯥꯔꯨꯕ ꯂꯩꯇꯦ꯫ ꯃꯅꯥꯛ ꯐꯥꯎꯕ ꯅꯛꯅꯅ ꯂꯩꯅꯤꯡꯗꯦ, ꯍꯩꯅꯕꯁꯨ ꯄꯣꯛꯎ ꯌꯥꯗꯦ꯫ ꯃꯁꯤꯗꯅꯤ ꯅꯨꯄꯤꯅ ꯄꯥꯝꯗꯕ, ꯅꯨꯡꯁꯤꯗꯕ ꯍꯥꯏꯕꯁꯦ ꯄꯠ ꯇꯠꯅ ꯌꯥꯅꯤꯡꯗꯦ ꯍꯥꯏꯅꯔꯤꯕꯗꯣ꯫ ꯃꯤ ꯑꯃꯒꯤ ꯐꯠꯇꯕ ꯅꯥꯀꯟꯁꯨ ꯑꯗꯨꯝ ꯂꯩ ꯍꯥꯏꯕꯁꯦ ꯃꯁꯥꯅ ꯇꯥꯕꯅꯤ꯫ ꯑꯗꯨꯕꯨ ꯌꯥꯏꯐꯕ ꯑꯃꯗꯤ ꯊꯣꯏꯍꯦꯟꯕ ꯑꯅꯤꯅ ꯃꯍꯥꯛꯄꯨ ꯅꯣꯡꯗꯥꯏꯔꯦꯝꯕꯕꯨ ꯐꯥꯅꯕ ꯈꯣꯏꯁꯥꯛ ꯑꯣꯏꯅ ꯁꯤꯖꯤꯟꯅꯕꯅꯤ꯫ ꯃꯔꯛꯁꯤꯗ ꯊꯣꯏꯍꯦꯟꯕꯒ ꯍꯦꯟꯊꯣꯏꯒꯁꯨ ꯄꯠ ꯇꯠꯅ ꯅꯨꯡꯁꯤꯅꯔꯤꯕꯅꯤ꯫ ꯊꯣꯏꯍꯦꯟꯕꯅ ꯁꯥꯎꯒꯠꯂꯛꯄꯗ ꯍꯦꯟꯊꯣꯏꯗꯨ ꯁꯨꯠ ꯁꯨꯠ ꯀꯞꯊꯣꯔꯛꯂꯦ꯫ ꯃꯇꯧꯗꯨꯗ ꯅꯨꯄꯥ ꯑꯅꯤꯗꯣ ꯀꯥꯟ ꯆꯥꯗꯅ ꯍꯧꯅ ꯅꯣꯛꯊꯣꯔꯛꯂꯦ꯫ ꯑꯅꯤꯗꯨꯕꯨ ꯊꯣꯏꯕꯤꯅ ꯆꯩꯊꯠꯂꯛꯏ꯫ "ꯀꯩꯅꯣꯍꯦ, ꯃꯇꯥꯡ ꯏꯆꯥ ꯆꯥꯗꯅ ꯐꯔꯛ ꯑꯃ ꯇꯥꯔ ꯅꯣꯛꯏꯗꯨꯕꯣ? ꯍꯦꯟꯊꯣꯏꯅ ꯀꯞꯂꯤꯁꯦ ꯅꯣꯏꯅꯤꯅ ꯐꯥꯒꯤ ꯑꯣꯏꯅ ꯈꯜꯂꯤꯔꯥ?" ꯑꯅꯤ ꯅꯣꯛꯂꯝꯕꯗꯣ ꯊꯤꯡꯂꯒ ꯅꯨꯄꯤ ꯑꯅꯤꯗꯨꯕꯨ ꯇꯞꯊꯅꯕ ꯍꯥꯏꯔꯛꯏ꯫ ꯊꯣꯏꯍꯦꯟꯕꯅ, "ꯁꯥꯎꯈꯤꯅꯣꯃꯦ, ꯁꯥꯎꯈꯤꯅꯣ, ꯑꯝꯇ ꯉꯥꯏꯈꯣꯀꯣ꯫ ꯏꯀꯨꯕꯣꯛꯅ ꯇꯧꯔꯤꯕ ꯊꯕꯛꯇꯣ ꯑꯩ ꯑꯃꯗꯤ ꯌꯥꯏꯐꯕ ꯇꯥꯟꯅꯔꯒ ꯁꯤꯟꯈꯤꯕ ꯉꯥꯛꯇꯅꯤ꯫" ꯀꯞꯂꯝꯕ ꯍꯦꯟꯊꯣꯏ ꯑꯃꯗꯤ ꯊꯣꯏꯕꯤꯗꯣ ꯅꯨꯄꯥ ꯑꯅꯤꯗꯨꯗ ꯄꯨꯂꯞ ꯌꯦꯡꯂꯛꯏ ꯉꯛꯅ꯫ ꯌꯥꯏꯐꯕꯅ, "ꯑꯩꯈꯣꯏꯒꯤ ꯃꯊꯪꯒꯤ ꯊꯕꯛ ꯄꯥꯏꯈꯠꯄ ꯍꯧꯔꯕꯅꯤꯅꯦ ꯑꯄꯪꯕꯤ ꯑꯅꯤꯁꯤꯗꯤ꯫" ꯍꯦꯟꯊꯣꯏꯅ, "ꯅꯌꯥ ꯍꯤꯒꯠꯀꯅꯨ꯫ ꯑꯩꯉꯣꯟꯗ ꯍꯥꯏꯕ ꯀꯩꯗꯧꯒꯦꯕ ꯍꯥꯟꯅ? ꯑꯗꯨꯛ ꯅꯨꯡꯁꯤꯗꯕ ꯅꯨꯄꯥꯗꯨꯗ ꯂꯩꯕ ꯀꯥꯏꯅ ꯑꯣꯏꯗ꯭ꯔ ꯋꯥꯅꯤ꯫" ꯊꯣꯏꯍꯦꯟꯕꯅ, "ꯏꯀꯨꯕꯣꯛꯅꯗꯤ ꯅꯣꯡꯗꯥꯏꯔꯦꯝꯕꯁꯦ ꯇꯁꯦꯡꯅ ꯃꯌꯥ ꯅꯨꯄꯥ ꯑꯣꯏꯅꯤꯡꯕ ꯃꯥꯜꯂꯤꯗ꯫" ꯍꯦꯟꯊꯣꯏꯗꯨ ꯊꯣꯏꯍꯦꯟꯕꯒꯤ ꯄꯥꯝꯕꯣꯝꯗ ꯑꯣꯏꯅꯅ ꯁꯦꯠ ꯊꯥꯔꯒ, "ꯀꯔꯤ, ꯏꯀꯨꯕꯣꯛ ꯀꯥꯏꯅ? ꯌꯥꯝ ꯊꯨꯅ ꯃꯤꯡꯒꯧꯒ ꯁꯦꯝꯗꯣꯛꯇꯅ꯫ ꯃꯥꯅ ꯄꯥꯝꯃꯒꯅ ꯅꯣꯡꯗꯥꯏꯔꯦꯝꯕꯗꯣ ꯀꯣꯜꯂ ꯂꯩꯖꯁꯅꯤ꯫ ꯑꯩꯗꯤ ꯃꯄꯣꯛꯁꯤꯃꯒꯤꯅꯦ ꯃꯥꯒ ꯂꯩꯃꯤꯟꯅꯕ ꯁꯨꯛꯉꯝ ꯉꯝꯃꯣꯏ꯫" ꯊꯣꯏꯍꯦꯟꯕꯅ, "ꯁꯦꯝꯗꯣꯛꯇ꯭ꯔꯗꯤ ꯀꯩꯅꯣ ꯃꯤꯡꯒꯧꯕꯣ?" "ꯍꯥꯏ ꯍꯥꯏ, ꯀꯅꯥꯒꯤ ꯅꯣꯡꯗꯥꯏꯔꯦꯝꯕꯅꯣ? ꯅꯪꯗꯤ ꯑꯩꯒꯤꯅꯦ꯫ ꯑꯩꯒꯤ, ꯑꯩ ꯑꯃ ꯏꯆꯥꯎ ꯆꯥꯎ ꯂꯩꯔꯤꯕꯁꯨ ꯎꯕꯤꯗ꯭ꯔꯕ ꯕꯦꯝꯃꯧ?" ꯍꯦꯟꯊꯣꯏ ꯀꯦꯁꯤꯟꯅꯔꯛꯏ꯫ ꯌꯥꯏꯐꯕꯒ ꯊꯣꯏꯕꯤꯒꯗꯤ ꯄꯤꯁꯨꯝ ꯏꯟꯈꯠꯂ ꯌꯦꯡꯅꯩ꯫ ꯊꯣꯏꯕꯤꯅ, "ꯁꯤꯗꯅꯤꯗꯅ ꯅꯣꯏꯅꯤꯒꯤ ꯔꯣꯃꯥꯟꯁ ꯁꯨꯄꯔ ꯍꯤꯠ ꯆꯠꯂꯤꯁꯦ꯫" ꯌꯥꯏꯐꯕꯅ, "ꯆꯠꯁꯅꯨ, ꯅꯪ ꯑꯩꯁꯨ ꯆꯠꯍꯟꯗ꯭ꯔꯣ ꯀꯨꯏꯗ꯭ꯔꯕꯅꯤ꯫" ꯊꯣꯏꯕꯤꯅ, "ꯑꯁ, ꯇꯟꯖꯗ꯭ꯔꯥ ꯂꯥꯏꯃ, ꯃꯇꯥꯡ ꯏꯆꯥ ꯆꯥꯗꯅ ꯍꯦꯛ ꯈꯠꯂꯗꯅ꯫" "ꯅꯨꯡꯁꯤꯕꯕꯨ ꯃꯇꯥꯡ ꯆꯥꯕ ꯆꯥꯗꯕ ꯂꯩꯕ꯭ꯔꯣ?" ꯃꯈꯣꯏ ꯃꯔꯤ ꯈꯣꯟꯖꯦꯜ ꯆꯞ ꯃꯥꯟꯅꯅ ꯅꯣꯛꯃꯤꯟꯅꯩ꯫ ꯍꯦꯟꯊꯣꯏꯅ, "ꯍꯟꯗꯛꯀꯤꯁꯤꯅ ꯀꯔꯤ ꯑꯃꯨꯛ ꯇꯧꯗꯣꯔꯒꯦꯕ?" ꯊꯣꯏꯍꯦꯟꯕꯅ, "ꯀꯩꯅꯣ ꯀꯔꯤ ꯇꯧꯗꯣꯔꯕ ꯍꯥꯏꯕꯣ?" ꯊꯣꯏꯕꯤꯅ, "ꯍꯥꯏꯗꯤ ꯍꯟꯗꯛꯀꯤꯁꯤꯅ ꯀꯔꯤ ꯀꯥꯟꯅꯗꯣꯏꯅꯣ ꯍꯥꯏꯕ?" ꯌꯥꯏꯐꯕꯅ, "ꯀꯥꯟꯅꯕ ꯍꯥꯏꯕꯨ ꯍꯟꯗꯛꯀꯤꯁꯤꯗꯤ ꯀ꯭ꯔꯣꯔꯅꯦ, ꯑꯗꯒꯤ ꯑꯁ ꯍꯥꯏꯗꯅ ꯀꯥꯟꯅꯗꯦ, ꯀꯣꯟꯅ ꯇꯞꯅ ꯈꯪꯉꯨ꯫" ꯊꯣꯏꯕꯤꯅ, "ꯍꯧꯖꯤꯛ ꯄꯨꯟꯅ ꯈꯪꯃꯤꯟꯅꯁꯤꯗꯅ, ꯍꯥ? ꯀꯅꯥꯅ ꯈꯪꯕ ꯁꯣꯏꯕ ꯍꯥꯏꯕꯁꯦ?" ꯌꯥꯏꯐꯕꯅ, "ꯌꯥꯏ, ꯇꯥꯛꯀꯅꯤ, ꯈꯪꯍꯟꯒꯅꯤ꯫" ꯊꯣꯏꯍꯦꯟꯕꯅ, "ꯑꯉꯥꯡ ꯃꯊꯤꯅ ꯔꯣꯀꯦꯠ ꯁꯥꯏ ꯍꯥꯏꯅꯕ ꯂꯩꯔꯕꯁꯨ, ꯑꯍꯜꯒꯤ ꯄꯥꯎꯇꯥꯛ ꯌꯥꯎꯗꯅ ꯑꯣꯏꯊꯣꯛꯄ ꯅꯠꯇꯦ꯫ ꯏꯀꯨꯕꯣꯛꯅ ꯄꯨꯊꯣꯔꯛꯄ ꯂꯧꯁꯤꯡꯁꯤꯗꯤ ꯃꯥꯏ ꯄꯥꯛꯀꯅꯤ ꯁꯣꯏꯗꯅ꯫ ꯅꯣꯏꯁꯨ ꯑꯗꯨꯝ ꯈꯪꯂꯛꯀꯅꯤꯗ꯫ ꯃꯥꯒꯤꯗꯃꯛ ꯂꯦꯞꯄꯛꯀꯗꯕ ꯇꯌꯥꯜꯗꯨ ꯃꯇꯨ ꯑꯉꯥꯎꯕꯤ ꯁꯦꯟꯅꯔ ꯂꯩꯈ꯭ꯔꯦ꯫ ꯃꯊꯪꯗ ꯀꯅꯥꯒꯤ ꯄꯥꯜꯂꯤ?" ꯌꯥꯏꯐꯕꯅ, "ꯔꯤꯄꯣꯔꯇꯔ ꯑꯉꯥꯡꯗꯨꯒꯤ꯫" ꯁꯤ ꯍꯥꯏꯔꯒ ꯑꯅꯤꯗꯣ ꯌꯥꯝ ꯍꯥꯎꯇꯅ ꯌꯦꯡꯅꯔ ꯅꯣꯛꯃꯤꯟꯅꯩ꯫ ꯍꯦꯟꯊꯣꯏꯅ, "ꯉꯝꯕꯨ ꯉꯝꯒꯗ꯭ꯔꯣ? ꯌꯥꯏꯐꯕ, ꯃꯨꯚ ꯑꯣꯟ ꯇꯧꯕ ꯉꯝꯖꯔꯕꯣ?" ꯊꯣꯏꯕꯤꯅ, "ꯑꯗꯨꯅꯤ, ꯃꯥꯏ ꯐ꯭ꯌꯨꯆꯔ ꯕꯦꯐ ꯀꯥꯏꯅ ꯌꯥꯝ ꯇꯧꯔꯝꯗꯥꯏ?" ꯌꯥꯏꯐꯕꯅ, "ꯍꯣ, ꯌꯦꯡꯕꯗ ꯀꯜꯂꯣ, ꯀꯨꯝꯍꯩ ꯑꯗꯨꯝ ꯇꯧꯔꯛꯀꯅꯤ꯫ ꯀꯥꯟꯗꯦ ꯀꯥꯟꯗꯦ, ꯊꯕꯛ ꯆꯠꯂꯨꯁꯤ ꯂꯥꯎ꯫" ꯃꯥꯡ ꯊꯥꯔꯒ ꯆꯠꯄ ꯍꯧꯈꯤ꯫ ꯊꯣꯏꯕꯤꯅ, "ꯑꯉꯛꯄꯅꯤ ꯍꯦꯟꯊꯣꯏ, ꯅꯪꯁꯦ ꯊꯣꯏꯍꯦꯟꯕ ꯍꯥꯏꯕ ꯃꯍꯥ ꯒꯨꯟꯗꯥ, ꯃꯤꯒꯤ ꯃꯥꯡꯅꯕꯗ ꯇꯧꯕ ꯅꯨꯄꯥꯁꯤꯕꯨꯅ ꯄꯠ ꯇꯠꯈꯩ ꯅꯨꯡꯁꯤꯕ, ꯑꯗꯨꯒ ꯑꯃꯗꯨꯕꯨꯅ ꯍꯦꯛ ꯄꯥꯝꯗꯦ꯫ ꯃꯗꯨꯗꯅꯦ ꯅꯨꯡꯁꯤꯕꯁꯦ ꯃꯤꯠ ꯇꯥꯡꯉꯤ ꯍꯥꯏꯅꯩꯁꯦ꯫ ꯁꯛꯆꯨ ꯂꯟ ꯊꯨꯝꯗ ꯉꯥꯎꯗꯕ ꯃꯤꯁꯨ ꯚꯥꯔꯤꯗ ꯂꯩ ꯀꯩꯅꯣ꯫ ꯅꯤꯁꯥ ꯆꯥꯖꯁꯅꯨ, ꯅꯨꯄꯥꯅꯤ ꯈꯟꯗꯣꯛꯄ ꯃꯌꯥꯝꯁꯨ ꯂꯩꯔꯤꯅ꯫ ꯐꯣꯔ ꯀꯥꯞꯄ ꯅꯨꯄꯥꯗ ꯂꯨꯞꯈꯩ ꯅꯨꯡꯁꯤꯕ, ꯁꯤꯔꯁꯨ ꯄꯨꯟꯅ ꯁꯤꯃꯤꯟꯅꯒꯅꯤ ꯀꯥꯏꯅ HIV ꯄꯨꯟꯅ ꯄꯛꯃꯤꯟꯅꯕꯁꯨ ꯂꯩ꯫ ꯍꯥ, ꯅꯨꯡꯁꯤꯕꯒꯤ ꯃꯐꯝꯗꯅꯦ, ꯄꯨꯝꯅꯃꯛ ꯃꯥꯏꯊꯤꯗꯕ ꯂꯩꯇꯦ ꯍꯥꯏꯅꯔꯤꯗꯣ ꯑꯗꯨꯒꯤꯅꯤ꯫ ꯋꯥꯎ, ꯑꯣꯁꯀꯥꯔ ꯑꯦꯋꯥꯔꯗ! ꯊꯣꯏꯍꯦꯟꯕ, ꯍꯦꯟꯊꯣꯏꯁꯦ ꯍꯤꯒꯥꯏ ꯋꯥꯏ ꯀꯥꯝꯁꯤꯟꯒꯦ ꯇꯧꯕꯅꯤ, ꯌꯥꯗꯦꯕꯣ꯫ ꯊꯣꯏꯍꯦꯟꯕꯁꯨ ꯁꯥꯎꯗꯦ, ꯑꯗꯨꯃꯛ ꯅꯣꯛꯃꯤ ꯅꯣꯛꯃꯤ ꯇꯧꯏ꯫ ꯍꯦꯟꯊꯣꯏꯒ ꯊꯣꯏꯕꯤꯒꯗꯤ ꯂꯩꯍꯧꯔꯦ, ꯑꯅꯤꯗꯣ ꯊꯕꯛ ꯆꯠꯂꯤꯕꯅꯤ ꯍꯥꯏꯅ ꯍꯧꯅꯔꯒ ꯆꯠꯈ꯭ꯔꯦ꯫ ꯌꯥꯏꯐꯕ ꯑꯃꯗꯤ ꯊꯣꯏꯍꯦꯟꯕ ꯃꯈꯣꯏ ꯑꯅꯤꯗꯣ ꯀꯪꯂꯩꯄꯥꯛ ꯐꯨꯗꯀꯤ ꯃꯦꯅꯦꯖꯔꯒ ꯋꯥ ꯀꯟꯅ ꯉꯥꯡꯅꯔꯤ꯫ ꯀꯔꯤꯒꯨꯝꯕ ꯑꯃ ꯌꯥꯅꯕ ꯄꯨꯔꯛꯇꯕꯒꯤ ꯃꯑꯣꯡꯅꯤ, ꯈꯣꯟꯗꯣ ꯌꯥꯝ ꯀꯟꯈꯠꯅꯕ ꯍꯧꯔꯦ꯫ ꯃꯦꯅꯦꯖꯔꯅ, "ꯁꯥꯔ ꯑꯅꯤꯒꯤ ꯋꯥꯐꯝꯁꯦ ꯑꯩꯈꯣꯏꯗꯤ ꯂꯥꯏꯕꯛ ꯐꯕꯅꯤ꯫ ꯑꯗꯨꯗ..." ꯌꯥꯏꯐꯕꯅ, "ꯑꯗꯣ ꯑꯗꯥ ꯊꯤꯕꯤꯕ ꯌꯥꯗꯦ, ꯁꯣꯝꯅ ꯌꯥꯅꯕ ꯁꯤꯟꯕꯤꯌꯨ꯫" ꯊꯣꯏꯍꯦꯟꯕꯅ, "ꯁꯥꯔ ꯃꯦꯅꯦꯖꯔ, ꯀꯨꯏꯅ ꯇꯨꯡ ꯀꯣꯏꯅ ꯄꯨꯟꯅ ꯊꯕꯛ ꯇꯧꯃꯤꯟꯅꯁꯤ꯫" ꯑꯅꯤꯗꯨꯒꯤ ꯑꯅꯝ ꯀꯟꯕ ꯃꯇꯧꯗ ꯃꯦꯅꯦꯖꯔꯗꯣ ꯀꯣꯛꯇ ꯅꯣꯛꯇ ꯌꯥꯗ꯭ꯔꯗꯨꯅ ꯅꯣꯛꯊꯣꯔꯛꯂꯦ꯫ ꯏꯀꯥꯏ ꯈꯪꯗꯕ ꯃꯤꯒ ꯑꯣꯟꯁꯤꯟꯅꯕꯗ ꯀꯔꯤꯕꯨ ꯍꯥꯏꯔꯨꯅꯤ? ꯃꯦꯅꯦꯖꯔꯅ, "ꯑꯩꯒꯤ ꯋꯥꯁꯤ ꯁꯥꯔ ꯈꯣꯏꯒ ꯄꯨꯅꯤꯡꯗꯕꯒꯤ ꯋꯥ ꯉꯥꯛ ꯅꯠꯇꯦ꯫ ꯑꯩꯈꯣꯏꯒ ꯍꯥꯟꯅꯗꯒꯤ ꯗꯤꯜ ꯁꯥꯏꯟ ꯇꯧꯅꯔꯒ ꯂꯩꯔꯤꯕ ꯑꯃꯕꯨ ꯁꯔꯨꯛ ꯇꯪꯈꯥꯏ ꯀꯛꯊꯠꯂꯒ ꯅꯈꯣꯏꯗ ꯇꯪꯈꯥꯏ ꯑꯃ ꯄꯤꯕ ꯍꯥꯏꯕꯁꯦ ꯑꯩ ꯏꯇꯣꯝꯇꯅ ꯁꯤꯟꯕ ꯉꯝꯖꯗꯦ꯫ ꯃꯔꯝꯗꯤ ꯑꯩꯒꯤ ꯏꯊꯛꯇ ꯂꯣꯏꯁꯪꯁꯤꯒꯤ ꯃꯄꯨ ꯍꯥꯏꯕ ꯑꯃꯁꯨ ꯂꯩꯕꯅꯤꯅ ꯑꯩꯅ ꯏꯅꯤꯡ ꯇꯝꯕꯁꯨ ꯌꯥꯗꯦ ꯍꯥꯏꯖꯔꯤꯕ꯫ ꯑꯗꯨꯒ ꯑꯃꯨꯛꯁꯨ ꯑꯩꯈꯣꯏꯒꯤ ꯐꯦꯛꯇ꯭ꯔꯤꯁꯤꯒꯤ ꯄꯥꯟꯗꯝꯗꯤ ꯏꯔꯝꯗꯝꯁꯤꯒꯤ ꯄꯣꯠꯊꯣꯛ ꯑꯅꯦꯝꯕ ꯃꯃꯜꯗ ꯐꯪꯍꯟꯕ ꯑꯁꯤꯃꯁꯨ ꯂꯩꯕꯅꯅꯤ꯫" ꯌꯥꯏꯐꯕ ꯑꯅꯝ ꯀꯟꯅ ꯃꯦꯅꯦꯖꯔꯗꯨꯅ ꯍꯥꯏꯔꯤꯕ ꯋꯥꯗꯣ ꯊꯧꯑꯣꯏꯗꯅ ꯍꯥꯏꯔꯛꯏ꯫ "ꯑꯍꯣꯏ, ꯑꯗꯨꯕꯨꯗꯤ ꯌꯥꯝ ꯆꯨꯝꯃꯤ꯫ ꯑꯗ ꯍꯟꯗꯛꯀꯤ ꯋꯥꯐꯝꯁꯤꯃꯗꯤ ꯁꯥꯔ ꯃꯦꯅꯦꯖꯔ, ꯑꯩꯈꯣꯏ ꯑꯅꯤ ꯌꯥꯅꯔ ꯂꯣꯏꯔꯦ꯫ ꯐꯦꯛꯇ꯭ꯔꯤ ꯑꯁꯤꯒꯤ ꯃꯄꯨꯗꯨꯁꯨ ꯁꯥꯔ ꯃꯦꯅꯦꯖꯔꯅ ꯍꯥꯏꯔꯗꯤ ꯑꯗꯨꯝ ꯌꯥꯔꯛꯄꯁꯨ ꯌꯥꯏꯗ꯫" ꯊꯣꯏꯍꯦꯟꯕꯅ ꯑꯃꯨꯛ, "ꯁꯥꯔꯒꯤ ꯀꯩꯅꯣ ꯀꯩꯅꯣ ꯇꯧꯕ ꯌꯥꯕ ꯑꯗꯨꯝ ꯃꯌꯥꯝꯅ ꯇꯧꯅꯔꯤꯕ ꯑꯗꯨꯗ ꯑꯩ ꯍꯦꯟꯗꯣꯛꯅꯁꯨ ꯇꯧꯊꯣꯛꯀꯦ꯫ ꯑꯩꯈꯣꯏꯒꯤ ꯄ꯭ꯔꯄꯣꯖꯦꯜꯁꯦ ꯑꯦꯛꯁꯦꯞ ꯇꯧꯕꯤꯗꯕ ꯌꯥꯗꯕꯅꯤ꯫" ꯃꯦꯅꯦꯖꯔꯗꯨ ꯌꯥꯝ ꯊꯨꯅ ꯐꯠ ꯍꯥꯏꯔꯛꯏ, "ꯅꯠꯇꯦ, ꯑꯗꯨꯝꯅ ꯄꯟꯕꯤꯒꯅꯨ ꯃꯐꯝꯁꯤꯗ꯫ ꯑꯗꯨꯒꯨꯝꯕ ꯑꯃꯠꯇ ꯇꯧꯕ ꯌꯥꯕ ꯃꯐꯝ ꯅꯠꯇꯦ꯫" ꯑꯁꯨꯝꯅ ꯉꯥꯡꯅꯔꯤꯉꯩ ꯃꯤꯠꯈꯨꯗ ꯐꯣꯟ ꯃꯦꯠꯂ ꯆꯪꯉꯛꯏ꯫ ꯃꯥꯕꯨ ꯍꯦꯛ ꯎꯕꯒ ꯃꯦꯅꯦꯖꯔ ꯐꯨꯛ ꯍꯧꯒꯠꯂꯒ, "ꯒꯨꯗ ꯑꯥꯐꯇꯔꯅꯨꯟ, ꯁꯥꯔ꯫" ꯃꯤꯠꯈꯨꯅ, "ꯌꯥꯔꯦꯗ ꯇꯥꯃꯣ, ꯐꯝꯕꯤꯌꯨ꯫" ꯊꯋꯥꯏ ꯏꯁꯥ ꯁꯥꯗꯅ ꯃꯤꯠꯈꯨꯗ ꯑꯍꯥꯡꯕ ꯁꯣꯐꯥꯗ ꯍꯦꯛ ꯐꯝꯊꯕꯒ ꯐꯣꯟꯗꯒꯤ ꯃꯤꯠ ꯆꯣꯏꯊꯣꯛꯄ ꯇꯧꯗ ꯂꯩꯈꯤ꯫ ꯃꯦꯅꯦꯖꯔꯗꯨ ꯐꯝꯄꯥꯠꯇ꯭ꯔꯤꯉꯩ ꯅꯨꯡꯁꯤ ꯑꯃꯨꯛ ꯐꯤ ꯄꯤ ꯀꯥꯝꯅ ꯆꯪꯉꯛꯄꯗ ꯆꯞ ꯇꯤꯡꯅ ꯑꯃꯨꯛ ꯂꯦꯞꯂꯒ, "ꯒꯨꯗ ꯑꯥꯐꯇꯔꯅꯨꯟ, ꯃꯤꯁ꯫" ꯐꯅ ꯁꯥꯎꯅ ꯆꯪꯉꯛꯈꯤꯕ ꯅꯨꯄꯤꯅꯤ꯫ ꯑꯗꯨꯕꯨ ꯃꯦꯅꯦꯖꯔꯗꯨ ꯅꯠꯇꯕ ꯑꯇꯣꯞꯄ ꯃꯤ ꯂꯩꯔꯝꯕ ꯎꯕꯗ ꯁꯥꯎꯒꯠꯂꯝꯕꯗꯣ ꯒ꯭ꯔꯨ ꯍꯟꯊꯈ꯭ꯔꯦ꯫ ꯑꯗꯨꯒ ꯃꯦꯅꯦꯖꯔꯗꯨꯗ ꯍꯪꯉꯤ, "ꯇꯥꯃꯣ, ꯃꯣꯏꯗꯤ ꯀꯅꯥ ꯀꯅꯥꯅꯣ?" "ꯁꯥꯔꯒ ꯃꯤꯁꯀ ꯂꯦꯡꯕꯤꯔꯛꯄ ꯅꯨꯡꯉꯥꯏꯖꯔꯦ꯫ ꯑꯩ ꯀꯣꯐꯤ ꯁꯦꯝꯖꯔꯛꯀꯦ꯫" "ꯁꯥꯔ ꯑꯅꯤꯁꯤꯒꯤ ꯋꯥꯐꯝꯁꯦ ꯑꯩ ꯀꯩ ꯍꯥꯏꯒꯗꯕꯅꯣ ꯍꯥꯏꯕ ꯉꯝꯖꯗ꯭ꯔꯦ꯫ ꯁꯥꯔ ꯑꯅꯤꯒꯤꯁꯨ ꯑꯄꯥꯝꯕꯗꯣ ꯃꯥꯡꯗ ꯐꯝꯂꯤꯕ ꯁꯥꯔꯒ ꯃꯤꯁꯀꯁꯤꯗ ꯇꯥꯟꯅꯕꯤꯔꯣ꯫ ꯃꯈꯣꯏꯅ ꯌꯥꯔꯗꯤ ꯑꯗꯨꯝ ꯌꯥꯔꯦꯗ꯫" ꯑꯅꯤꯗꯨꯒ ꯋꯥꯔꯤ ꯁꯥꯟꯅꯕꯗ ꯁꯥꯎꯅꯤꯡꯕꯅ ꯐꯨꯟꯒꯠꯂꯕ ꯃꯦꯅꯦꯖꯔꯗꯣ ꯄꯟꯊꯔꯝꯕ ꯇꯧꯗ ꯀꯥꯗꯨꯗꯒꯤ ꯊꯣꯛꯈ꯭ꯔꯦ꯫ ꯑꯗꯨꯒ ꯃꯤꯔꯛ ꯅꯥꯔꯛ ꯌꯦꯡꯂꯒ ꯅꯣꯡꯗꯥꯏꯔꯦꯝꯕꯗ ꯀꯣꯜ ꯇꯧꯔꯒ ꯄꯥꯎ ꯄꯨꯝꯕ ꯇꯝꯈ꯭ꯔꯦ꯫ ꯃꯤꯠꯈꯨꯗꯨꯁꯨ ꯐꯣꯟꯗꯨ ꯅꯥꯀꯟꯗ ꯊꯝꯂꯒ ꯅꯣꯛꯀꯦꯝ ꯍꯥꯏꯒꯦꯝꯗꯕ ꯃꯑꯣꯡꯗ ꯑꯃꯠꯇ ꯌꯥꯎꯗ ꯌꯥꯏꯐꯕ ꯑꯃꯗꯤ ꯊꯣꯏꯍꯦꯟꯕꯕꯨ ꯌꯦꯡꯂꯒ, "ꯏꯌꯥꯝꯕ ꯑꯅꯤ ꯀꯩ ꯇꯥꯟꯅꯁꯦꯕ?" ꯅꯨꯡꯁꯤꯅ, "ꯀꯔꯤ ꯑꯔꯨꯕ ꯋꯥꯐꯝ ꯑꯣꯏꯕꯒꯤꯅꯣ ꯃꯦꯅꯦꯖꯔ ꯇꯥꯃꯣꯅ ꯋꯥ ꯇꯨꯞꯄ ꯉꯝꯗ꯭ꯔꯦ ꯍꯥꯏꯔꯝꯃꯤꯁꯦ?" ꯑꯅꯤꯗꯨꯅ ꯏꯐ ꯐꯗꯣꯛꯅ ꯉꯥꯡꯂꯛꯄꯗ ꯌꯥꯏꯐꯕꯗꯣ ꯌꯥꯔꯅꯤ ꯈꯪꯂꯗꯨꯅ ꯃꯍꯥꯛꯀꯤ ꯍꯧꯅꯁꯥ ꯏꯪꯅ ꯃꯦꯡꯅ ꯑꯁꯦꯝꯕ ꯃꯤꯅꯣꯛꯀ ꯂꯣꯏꯅꯅ ꯍꯥꯏꯔꯛꯏ, "ꯁꯨꯝꯗꯧꯕꯅꯤ, ꯁꯤꯖ ꯄ꯭ꯔꯥꯏꯚꯦꯠ ꯀꯝꯄꯅꯤ ꯍꯥꯏꯗꯅ ꯀꯝꯄꯅꯤ ꯑꯃꯒꯤ ꯑꯥꯔ.ꯀꯦ. ꯁꯅꯥꯖꯥꯎꯕꯒꯤ ꯃꯤꯡꯗ ꯊꯥꯔꯤꯕ ꯄꯣꯠꯂꯝ ꯄꯨꯝꯕꯗꯣ ꯀꯛꯄꯤꯔꯒ ꯑꯩꯒꯤꯗ ꯑꯣꯏꯅ ꯑꯇꯣꯞꯄ ꯀꯝꯄꯅꯤ ꯑꯃꯒ ꯄꯤꯅꯔꯤꯕ ꯄꯣꯠ ꯀꯛꯄꯒꯤ ꯃꯐꯝꯗ ꯃꯥꯡ ꯊꯥꯔꯛꯄꯅ ꯃꯤꯠꯈꯨꯒ ꯅꯨꯡꯁꯤꯒꯗꯣ ꯍꯥꯏꯐꯦꯠ ꯌꯦꯡꯅꯩ꯫ ꯑꯅꯤꯗꯨꯒꯤ ꯃꯇꯧꯗꯨ ꯎꯕꯗ ꯌꯥꯏꯐꯕꯅ, "ꯑꯩꯅ ꯍꯥꯏꯖꯔꯤꯁꯦ ꯂꯥꯟꯅꯗꯤ ꯈꯟꯕꯤꯕ ꯌꯥꯗꯦ꯫ ꯑꯩ ꯃꯈꯣꯏꯅ ꯄꯤꯔꯤꯕ ꯃꯃꯜꯗꯨꯗꯒꯤ ꯁꯔꯨꯛ ꯑꯅꯤ ꯍꯦꯟꯒꯠꯅ ꯄꯤꯖꯒꯅꯤ꯫ ꯈꯨꯗꯛꯇ ꯍꯦꯛꯇ ꯊꯤꯒꯗꯧꯔꯤꯕꯅꯦ ꯂꯣꯏꯅꯃꯛ꯫" ꯑꯅꯤꯗꯨꯅ ꯀꯩꯁꯨ ꯈꯨꯝꯃꯛꯇ꯭ꯔꯕꯗ ꯊꯣꯏꯍꯦꯟꯕꯅ ꯑꯃꯨꯛ ꯃꯇꯦꯡ ꯄꯥꯡꯁꯤꯜꯂꯛꯏ꯫ "ꯁꯨꯃꯥꯏꯅ ꯇꯧꯕꯅꯦ, ꯄꯥꯕꯨꯡ ꯁꯅꯥꯖꯥꯎꯕꯅ ꯍꯤꯡꯂꯤꯉꯩ ꯃꯇꯝꯗꯗꯤ ꯃꯈꯣꯏꯒꯤ ꯀꯝꯄꯅꯤꯗꯣ ꯊꯕꯛ ꯐꯖꯅ ꯇꯧꯔꯝꯕꯅꯦ꯫ ꯃꯆꯥꯅꯨꯄꯥꯅ ꯍꯦꯛ ꯃꯍꯨꯠ ꯁꯤꯟꯈꯤꯕꯗꯩ ꯀꯌꯥ ꯋꯥꯌꯣꯡ ꯁꯥꯕ ꯑꯣꯏꯗ꯭ꯔꯕꯅꯤꯗ꯫ ꯑꯗꯨꯗ ꯅꯈꯣꯏꯒꯤꯗꯤ ꯄꯥꯟꯗꯝ ꯑꯃꯒꯤ ꯃꯈꯥꯗ ꯊꯕꯛꯁꯦ ꯄꯥꯡꯅꯕ ꯍꯣꯠꯅꯕꯅꯤꯅ, ꯑꯩꯈꯣꯏꯒꯁꯨ ꯋꯥꯈꯜꯂꯣꯟ ꯃꯥꯟꯅꯔꯞ ꯇꯧꯕꯁꯤꯗ ꯄꯨꯟꯅ ꯊꯕꯛ ꯇꯥꯃꯤꯟꯅꯕ ꯅꯨꯡꯉꯥꯏꯅꯤꯅ ꯑꯩꯈꯣꯏ ꯍꯦꯛꯇ ꯏꯁꯥꯃꯛ ꯂꯥꯛꯆꯔꯤꯕ꯫ ꯃꯦꯅꯦꯖꯔꯅ ꯋꯥ ꯇꯨꯞꯄ ꯉꯝꯗ꯭ꯔꯕꯁꯨ ꯁꯥꯔꯒ ꯏꯕꯦꯝꯃ ꯃꯤꯁꯀ ꯍꯛꯊꯦꯡꯅꯅ ꯊꯦꯡꯅꯖꯕ ꯅꯨꯡꯉꯥꯏꯖꯔꯦ꯫" ꯃꯅꯤꯄꯨꯔꯗ ꯇꯧꯅꯔꯤꯕ ꯑꯃꯅ ꯑꯃꯕꯨ ꯌꯦꯡꯁꯤꯟꯅꯕꯒꯤ ꯐꯠꯇ ꯂꯧꯁꯤꯡ ꯄꯨꯝꯕ ꯃꯤꯈꯨ ꯑꯃꯗꯤ ꯅꯨꯡꯁꯤꯗꯤ ꯈꯪꯖꯕ ꯅꯠꯇꯦ꯫ ꯋꯥꯏꯈꯨꯒꯤ ꯈꯨꯟꯅꯥꯏ ꯑꯣꯏꯔꯛꯂꯕꯅꯤ ꯍꯥꯏꯕꯁꯤꯃꯗꯤ ꯃꯈꯣꯏꯅ ꯈꯪꯗꯦ꯫ ꯂꯥꯏꯔꯤꯛ ꯂꯥꯏꯁꯨ ꯍꯩꯔꯕꯁꯨ ꯃꯈꯣꯏ ꯑꯅꯤꯗꯤ ꯃꯐꯝꯁꯤꯒꯤ ꯅꯨꯡꯁꯤꯠ ꯅꯨꯡꯁꯥꯗꯒꯤ ꯂꯥꯞꯅ ꯂꯩꯔꯨꯔꯕꯅꯤ꯫ ꯅꯛꯅꯕ ꯃꯤꯑꯣꯏꯁꯤꯡꯅ ꯇꯝꯕ ꯄꯥꯎ ꯇꯥꯕ ꯅꯠꯇꯅ ꯃꯈꯣꯏꯅ ꯍꯛꯊꯦꯡꯅꯅ ꯊꯦꯡꯅꯗ꯭ꯔꯤꯕꯅꯤ꯫ ꯑꯅꯤꯗꯨꯒꯤ ꯑꯁꯣꯟꯕ ꯃꯇꯧꯗꯨ ꯃꯤꯊꯤ ꯂꯧꯁꯤꯡ ꯈꯪꯕ ꯌꯥꯏꯐꯕꯅ ꯌꯥꯔꯅꯤ ꯍꯥꯏꯕꯒꯤ ꯃꯃꯤ ꯎꯕꯗꯒꯤ ꯑꯃꯨꯛꯁꯨ ꯍꯥꯏꯖꯤꯜꯂꯛꯏ, "ꯅꯈꯣꯏꯒꯤ ꯐꯖꯔꯕ ꯋꯥꯈꯜꯂꯣꯟꯁꯤꯡꯁꯦ ꯁꯧꯒꯠꯅꯤꯡꯏ꯫ ꯄꯥꯛ ꯁꯟꯅ ꯍꯧꯔꯛꯂꯤꯕ ꯇꯨꯡꯒꯤ ꯅꯍꯥꯁꯤꯡꯗ ꯈꯪꯍꯟꯅꯤꯡꯏ꯫ ꯏꯔꯝꯗꯝꯁꯤꯡꯒꯤ ꯊꯕꯛ ꯐꯪꯗꯕ ꯉꯥꯎꯆꯠꯅꯔꯕ ꯅꯍꯥꯁꯤꯡꯕꯨ ꯊꯕꯛ ꯈꯔꯗ ꯑꯣꯏꯔꯁꯨ ꯄꯤꯔꯤꯕ ꯅꯈꯣꯏ ꯑꯩꯈꯣꯏꯗꯤ ꯄꯨꯛꯆꯦꯜ ꯁꯦꯡꯅ ꯆꯠꯃꯤꯟꯅꯕꯅ ꯇꯨꯡꯗ ꯑꯐꯕ ꯌꯥꯝ ꯑꯣꯏꯔꯛꯀꯅꯤ꯫ ꯍꯣꯏ, ꯃꯈꯣꯏꯒꯤꯁꯨ ꯄꯤꯗꯦ ꯍꯥꯏꯕꯗꯤ ꯅꯠꯇꯦ꯫ ꯃꯈꯣꯏꯒ ꯑꯩꯈꯣꯏꯒ ꯈꯦꯠꯅꯔꯤꯕ ꯋꯥꯈꯜꯂꯣꯟꯁꯤꯒꯤ ꯑꯗꯨꯛ ꯍꯥꯏꯖꯕꯅꯤ꯫" ꯑꯅꯤꯗꯨꯒꯤ ꯇꯧꯁꯤꯟꯅꯕ ꯗ꯭ꯔꯃꯥꯗꯨꯗ ꯀꯔꯤꯁꯨ ꯈꯪꯖꯗꯕ ꯅꯨꯡꯁꯤꯒ ꯃꯤꯠꯈꯨꯒꯗꯤ ꯊꯥꯖꯔꯦ꯫ ꯑꯗꯨꯅ ꯍꯪꯖꯩ꯫ ꯃꯤꯠꯈꯨꯅ, "ꯅꯪ ꯀꯩ ꯈꯜꯂꯤꯒꯦ?" ꯅꯨꯡꯁꯤꯅ, "ꯑꯃꯗꯨꯒ ꯍꯥꯏꯐꯦꯠ ꯇꯥꯟꯅꯈꯤꯁꯤꯗꯅ꯫ ꯀꯣꯜ ꯇꯧꯔꯒ ꯉꯥꯏꯍꯥꯛ ꯂꯥꯛꯑꯣꯅ ꯍꯥꯏꯈꯣ, ꯊꯕꯛ ꯃꯇꯝꯁꯨ ꯂꯣꯏꯔꯝꯂꯦ꯫" ꯅꯨꯡꯁꯤ ꯀꯅꯥꯗꯅꯣ ꯈꯪꯗꯦ ꯀꯣꯜ ꯇꯧꯔꯒ ꯃꯈꯣꯏꯒꯤ ꯅꯥꯛꯇ ꯂꯥꯛꯅꯕ ꯍꯥꯏꯈ꯭ꯔꯦ꯫ ꯑꯗꯨꯒ ꯌꯥꯏꯐꯕꯒ ꯊꯣꯏꯍꯦꯟꯕꯒꯗ ꯑꯃꯨꯛ ꯍꯔꯥꯎ ꯍꯔꯥꯎ ꯍꯥꯏꯔꯔꯦ꯫ ꯅꯨꯡꯁꯤꯅ, "ꯌꯥꯅꯕ ꯁꯤꯜꯂꯒ ꯂꯣꯏꯔꯦ, ꯉꯥꯏꯍꯥꯛ ꯉꯥꯏꯃꯤꯟꯅꯔꯁꯦ꯫ ꯑꯗꯣ ꯋꯥꯐꯝ ꯑꯃꯗꯤ ꯊꯝꯖꯍꯧꯒꯦ꯫" ꯌꯥꯏꯐꯕꯅ, "ꯊꯝꯕꯤꯌꯨ ꯌꯥꯏꯌꯦ꯫ ꯄꯣꯠ ꯃꯃꯜ ꯍꯦꯟꯕꯒꯤ ꯋꯥꯐꯝꯁꯤꯃꯗꯤ ꯄꯟꯕꯤꯔꯛꯀꯅꯣ, ꯃꯗꯨ ꯑꯩꯈꯣꯏꯒꯤ ꯑꯣꯏꯅꯗꯤ ꯌꯥꯔꯣꯏ꯫" "ꯑꯩ ꯑꯝꯇ ꯆꯪꯖꯔꯛꯄ ꯌꯥꯒꯗ꯭ꯔꯥ?" ꯂꯨꯝꯅ ꯂꯥꯛꯄ ꯈꯣꯟꯖꯦꯜꯗꯨꯒꯤ ꯃꯥꯏꯀꯩꯗ ꯃꯈꯣꯏ ꯄꯨꯂꯞ ꯃꯤꯠꯌꯦꯡ ꯊꯝꯂꯛꯏ꯫ ꯎꯔꯦ, ꯅꯣꯡꯗꯥꯏꯔꯦꯝꯕꯗꯣ ꯊꯣꯡꯖꯤꯜꯗ ꯇꯍꯥ ꯇꯍꯥ ꯆꯦꯜꯂꯛꯄꯒꯤ ꯃꯃꯤ ꯇꯥꯅ ꯂꯦꯞꯂꯝꯕꯗꯣ꯫ ꯃꯗꯨ ꯎꯕꯗ ꯃꯤꯠꯈꯨꯒ ꯅꯨꯡꯁꯤꯒꯗꯣ ꯍꯔꯥꯎꯖꯩ꯫ ꯃꯤꯠꯈꯨꯅ, "ꯑꯦ, ꯏꯌꯥꯝꯕ, ꯆꯪꯕꯤꯔꯛꯑꯣ ꯌꯥꯅꯤꯌꯦ꯫" ꯅꯨꯡꯁꯤꯅ, "ꯇꯥꯃꯣ, ꯀꯩ ꯂꯩꯔꯒꯦ?" ꯅꯣꯡꯗꯥꯏꯔꯦꯝꯕ ꯀꯅꯥꯁꯨ ꯀꯤꯕꯒꯤ ꯃꯃꯤ ꯇꯥꯗ ꯆꯪꯁꯤꯜꯂꯛꯏ꯫ ꯌꯥꯏꯐꯕꯒ ꯊꯣꯏꯍꯦꯟꯕꯒ ꯂꯩꯔꯤꯕꯗꯨꯁꯨ ꯊꯧꯁꯥꯔꯨꯕ ꯇꯧꯗꯦ꯫ ꯑꯅꯤꯗꯨ ꯉꯛꯆꯥꯟꯅꯕꯗꯤ ꯄꯣꯛꯂꯤꯕꯅꯤ꯫ ꯃꯤꯠꯈꯨꯒ ꯅꯨꯡꯁꯤꯒꯅ ꯅꯣꯡꯗꯥꯏꯔꯦꯝꯕꯕꯨ ꯈꯪꯂꯝꯕꯗꯨꯗ꯫ ꯃꯤꯠꯈꯨꯅ ꯃꯈꯨꯠꯅ ꯁꯣꯐꯥꯗ ꯍꯥꯏꯔꯞ ꯏꯜꯂꯞ ꯇꯧꯅ ꯐꯝꯃꯨ ꯍꯥꯏꯒꯦ ꯇꯧꯔꯛꯄꯗ ꯂꯦꯞꯅ ꯂꯦꯞꯅ ꯅꯣꯡꯗꯥꯏꯔꯦꯝꯕꯅ, "ꯑꯥꯔ ꯀꯦ ꯁꯅꯥꯖꯥꯎꯕꯒꯤ ꯃꯤꯡꯗ ꯊꯥꯔꯤꯕ ꯄꯣꯠꯂꯝ ꯑꯃꯠꯇ ꯀꯛꯄ ꯌꯥꯔꯣꯏ꯫ ꯁꯤꯖ ꯄ꯭ꯔꯥꯏꯚꯦꯠ ꯀꯝꯄꯅꯤꯒ ꯃꯐꯝꯁꯤꯒ ꯏꯅꯈꯤꯕ ꯗꯤꯜ ꯀꯥꯏꯍꯟꯕ ꯌꯥꯔꯣꯏ꯫ ꯃꯈꯥ ꯇꯥꯅ ꯑꯗꯨꯃꯛ ꯉꯥꯛꯅ ꯆꯠꯊꯈꯤꯒꯅꯤ꯫" ꯍꯧꯖꯤꯛꯇ ꯌꯧꯔꯛꯄ ꯃꯥꯅ ꯀꯔꯝꯅ ꯋꯥꯐꯝꯁꯦ ꯈꯪꯂꯝꯂꯤꯕꯅꯣ ꯈꯟꯕꯗ ꯂꯩꯔꯝꯂꯤꯕ ꯑꯅꯤꯗꯣ ꯉꯛꯂꯦ꯫ ꯌꯥꯏꯐꯕꯁꯨ ꯂꯅꯥꯏ ꯅꯨꯡꯉꯥꯏꯅꯗꯕꯁꯨ ꯍꯦꯛꯇ ꯄꯨꯊꯣꯛꯄ ꯍꯧꯔꯛꯏ꯫ "ꯅꯣꯏꯒꯤ ꯏꯅꯈꯤꯕ ꯗꯤꯜꯁ ꯈꯨꯗꯛꯇ ꯂꯣꯏꯁꯤꯟꯅꯔꯒ ꯑꯩꯈꯣꯏꯒ ꯑꯃꯨꯛ ꯍꯟꯅ ꯏꯅꯔꯅꯤ꯫ ꯀꯣꯛ ꯂꯤꯡꯕ ꯃꯤꯒ ꯀꯣꯛ ꯁꯣꯟꯕ ꯃꯤꯒ ꯑꯗꯨꯝ ꯈꯦꯠꯅꯔꯛꯀꯅꯤ꯫" ꯅꯣꯡꯗꯥꯏꯔꯦꯝꯕꯗꯨ ꯌꯥꯏꯐꯕꯗ ꯃꯁꯥ ꯄꯨꯂꯞ ꯑꯣꯟꯁꯤꯜꯂꯤ, ꯑꯗꯨꯒ, "ꯑꯣꯍꯣ, ꯀꯣꯛ ꯂꯤꯡꯕ ꯂꯤꯡꯗꯕꯗꯣ ꯇꯣꯈꯥꯏꯅ ꯊꯝꯈꯣ꯫ ꯀꯝꯄꯅꯤ ꯑꯁꯤꯒ ꯑꯩꯒ ꯁꯥꯎꯅꯕ ꯌꯥꯅꯗꯕ ꯑꯝꯇꯁꯨ ꯂꯩꯇꯦ꯫ ꯅꯪꯅ ꯍꯥꯏꯔꯦꯅ ꯑꯩꯅ ꯍꯦꯛꯇ ꯏꯔꯥꯏ ꯂꯥꯏꯅ ꯌꯥꯒꯗꯕ ꯃꯥꯟꯕ꯭ꯔꯣ? ꯌꯥꯏꯐꯕꯅ, "ꯌꯥꯅꯒꯦꯔꯥ ꯌꯥꯅꯔꯣꯏꯔꯥ ꯍꯧꯖꯤꯛꯇꯤ ꯌꯥꯗ꯭ꯔꯦ꯫ ꯅꯪ ꯀꯔꯤ ꯇꯧꯕ ꯉꯝꯗꯣꯔꯤꯒꯦ?" ꯗ꯭ꯔꯒ ꯍꯥꯞꯆꯤꯟꯅꯕ ꯇꯧꯔꯝꯕꯒꯤ ꯊꯧꯗꯣꯛꯇꯒꯤ ꯃꯅꯤꯜ ꯀꯣꯛꯇ꯭ꯔꯤꯕ ꯅꯣꯡꯗꯥꯏꯔꯦꯝꯕꯗꯣ ꯃꯁꯥ ꯐꯥꯊꯕ ꯉꯝꯗ꯭ꯔꯦ꯫ ꯐꯝꯂꯤꯕ ꯌꯥꯏꯐꯕꯕꯨ ꯐꯨꯔꯤꯠꯀꯤ ꯀꯣꯂꯔ ꯇꯥꯞ ꯄꯥꯏꯔ ꯆꯤꯡꯈꯠꯂꯤ꯫ ꯃꯆꯤꯟꯗꯁꯨ ꯀꯟꯊꯤ ꯊꯣꯛꯅ ꯁꯟꯗꯣꯛꯂꯒ ꯂꯥꯎꯏ, "ꯌꯥꯏꯐꯕ!" ꯐꯝꯂꯝꯂꯤꯕ ꯑꯍꯨꯝꯗꯨꯁꯨ ꯐꯤꯡꯅ ꯄꯨꯛ ꯍꯧꯒꯠꯅꯩ꯫ ꯌꯥꯏꯐꯕꯗꯤ ꯌꯥꯝ ꯆꯝꯖꯕ ꯁꯥꯔꯒ ꯃꯈꯨꯠ ꯀꯩꯁꯨ ꯍꯟꯗ ꯅꯣꯡꯗꯥꯏꯔꯦꯝꯕꯕꯨ ꯌꯦꯡꯂꯤ꯫ ꯑꯗꯨꯕꯨ ꯅꯣꯡꯗꯥꯏꯔꯦꯝꯕ ꯃꯍꯥꯛꯀꯤ ꯃꯃꯤꯠ ꯑꯅꯤꯗꯨ ꯃꯩ ꯍꯧꯔꯦ꯫ ꯌꯥꯏꯐꯕꯕꯨ ꯐꯨꯅꯤꯡꯕꯅ ꯃꯈꯨꯠ ꯊꯛ ꯊꯛ ꯅꯤꯛꯏ꯫ ꯇꯥꯟꯖꯥ ꯑꯁꯤꯃꯛꯇꯗ ꯏꯆꯟꯒ ꯃꯦꯅꯦꯖꯔꯒꯁꯨ ꯃꯈꯣꯏꯅ ꯂꯩꯔꯤꯕ ꯀꯥ ꯑꯁꯤꯒꯤ ꯊꯣꯡꯖꯤꯜꯗ ꯂꯦꯞꯂꯔꯦ꯫ ꯏꯆꯟꯗꯣ ꯑꯅꯤꯗꯨꯅ ꯇꯧꯔꯝꯂꯤꯕ ꯃꯇꯧꯗꯣ ꯃꯤꯠ ꯈꯖꯤꯛ ꯂꯥꯎꯊꯣꯔꯞ ꯌꯦꯡꯂꯛꯏ꯫